ꯂꯣꯏꯔꯦ꯫ ꯃꯌꯥꯝ ꯑꯗꯨꯝ ꯀꯃꯦꯟ ꯇꯧꯁꯟꯕꯤꯔꯛꯑꯣ, ꯋꯥꯔꯤ ꯋꯥꯇꯥꯏ ꯉꯥꯏꯍꯥꯛ ꯇꯧꯔꯁꯤ꯫ ꯍꯧꯖꯤꯛꯀꯤ ꯀꯩꯅꯣ, ꯃꯃꯥꯡꯗ ꯃꯇꯝ ꯈꯔ ꯅꯦꯠ ꯅꯨꯡ ꯊꯤꯡꯕꯗꯨꯅ ꯃꯔꯝ ꯑꯣꯏꯔꯀꯥꯟꯗ ꯑꯩꯈꯣꯏ ꯂꯥꯏꯚ ꯑꯃꯨꯛ ꯋꯤꯛ ꯑꯃꯗꯤ ꯂꯦꯞꯄꯨꯔ ꯃꯥꯜꯂꯦꯀꯣ꯫ ꯋꯤꯛ ꯑꯃꯗꯤ ꯂꯥꯏꯚꯁꯦ ꯂꯦꯞꯆꯔꯨꯔꯦ꯫ ꯉꯁꯤ ꯑꯃꯨꯛ ꯊꯥꯖꯔꯛꯑꯦ, ꯃꯌꯥꯝ ꯆꯪꯕꯤꯔꯛꯑꯣ꯫ ꯋꯥꯁꯝ ꯑꯍꯃꯦꯗꯅ ꯍꯣ ꯍꯥꯏꯅ ꯊꯝꯕꯤꯔꯦ꯫ ꯋꯥꯁꯝ ꯑꯍꯃꯦꯗꯅ ꯑꯍꯥꯟꯕ ꯑꯍꯥꯟꯕ ꯑꯩꯈꯣꯏꯒꯤ ꯉꯁꯤꯒꯤ ꯂꯥꯏꯚ ꯁ꯭ꯇ꯭ꯔꯤꯃꯤꯡꯁꯤꯒꯤ ꯚꯤꯌꯨꯋꯔꯁ ꯑꯣꯏꯔꯦ꯫ ꯇꯔꯥꯝꯅ ꯑꯣꯛꯆꯔꯤ꯫ ꯋꯥꯡꯂꯦꯟ ꯋꯥꯡꯈꯦꯝꯁꯨ ꯍꯥꯏ ꯍꯥꯏꯅ ꯊꯝꯕꯤꯔꯛꯑꯦ꯫ ꯋꯥꯡꯂꯦꯟ ꯋꯥꯡꯈꯦꯝ, ꯍꯜꯂꯣ, ꯇꯔꯥꯝꯅ ꯑꯣꯛꯆꯔꯤ꯫ ꯑꯕꯦꯝ ꯄꯨꯌꯥꯝꯅ ꯑꯃꯨꯛ ꯍꯥꯏ ꯆꯦ ꯍꯥꯏꯅ ꯑꯃꯨꯛ ꯑꯕꯦꯝ ꯄꯨꯌꯥꯝ ꯎꯗꯕ ꯀꯨꯏꯔꯦ, ꯇꯔꯥꯝꯅ ꯑꯣꯛꯆꯔꯤ, ꯅꯨꯡꯉꯥꯏꯔꯤꯕ꯭ꯔꯥ? ꯑꯩ ꯆꯪꯉꯛꯑꯦ ꯍꯥꯏꯅ ꯚꯦꯅꯝ ꯑꯣꯐꯤꯁꯤꯌꯦꯜꯅ ꯊꯝꯕꯤꯔꯛꯑꯦ꯫ ꯇꯔꯥꯝꯅ ꯑꯣꯛꯆꯔꯤ꯫ ꯌꯨꯅꯁ ꯑꯍꯃꯗꯁꯨ ꯆꯪꯉꯛꯑꯦ꯫ ꯇꯔꯥꯝꯅ ꯑꯣꯛꯆꯔꯤ꯫ ꯑꯅꯤꯃꯛ ꯍꯥꯏ ꯌꯨꯅꯁꯅ ꯍꯥꯏꯕꯤꯔꯛꯑꯦ꯫ ꯌꯨꯅꯁ, ꯇꯔꯥꯝꯅ ꯑꯣꯛꯆꯔꯤ꯫ PH ꯕꯀꯤꯔ, ꯍꯥꯏ ꯍꯥꯏꯅ ꯊꯝꯕꯤꯔꯛꯑꯦ, ꯍꯜꯂꯣ꯫ ꯂꯥꯏꯔꯤꯛ ꯑꯂꯤ ꯇꯣꯝꯕ, ꯍꯥꯏ ꯆꯦ, ꯍꯜꯂꯣ꯫ ꯒꯨꯗ ꯏꯚꯤꯅꯤꯡ ꯁꯤꯁꯇꯔ ꯍꯥꯏꯅ ꯂꯧꯔꯦꯝꯕꯝ ꯏꯟꯗ꯭ꯔꯥꯅꯤꯅ ꯊꯝꯃꯛꯑꯦ꯫ Good evening. ꯍꯣ, ꯆꯦꯅ ꯁꯄꯅꯥ ꯂꯥꯏꯁ꯭ꯔꯝꯅ ꯀꯧꯔꯛꯏ꯫ ꯍꯥꯎ ꯁꯄꯅꯥ, ꯇꯔꯥꯝꯅ ꯑꯣꯛꯆꯔꯤ꯫ ꯂꯥꯏꯚꯁꯦ ꯁꯄꯅꯥꯁꯦ ꯍꯦꯛ ꯍꯧꯕꯒ ꯆꯪꯗꯕꯁꯦ ꯀꯨꯏꯔꯝꯅꯦ, ꯃꯔꯛꯇ ꯆꯪꯉꯛ ꯇꯥꯔꯒꯁꯨ, ꯑꯗꯣ ꯉꯁꯤꯗꯤ ꯌꯥꯝ ꯉꯟꯅ ꯆꯪꯉꯛꯑꯦ꯫ ꯇꯔꯥꯝꯅ ꯑꯣꯛꯆꯔꯤ꯫ ꯑꯕꯤꯅꯥꯁ ꯁꯒꯣꯜꯁꯦꯝ, thank you. ꯍꯥꯏ, ꯍꯜꯂꯣ꯫ ꯑꯩ ꯆꯪꯖꯔꯛꯑꯦ, ꯚꯦꯅꯝ꯫ ꯀꯃꯦꯟ ꯑꯃꯃꯝꯇꯪ ꯑꯣꯏꯅ ꯄꯥꯊꯣꯛꯄ ꯉꯝꯗ꯭ꯔꯒꯁꯨ ꯆꯪꯕꯤꯔꯛꯂꯤꯕ ꯈꯨꯗꯤꯡꯃꯛꯄꯨ ꯇꯔꯥꯝꯅ ꯑꯣꯛꯆꯔꯤ꯫ ꯌꯥꯔꯒꯗꯤ ꯑꯩꯈꯣꯏ ꯑꯗꯨꯝ ꯀꯃꯦꯟꯁ ꯑꯗꯨꯝ ꯄꯥꯊꯣꯛꯆꯔꯛꯀꯦ꯫ ꯆꯤꯊꯕ ꯌꯥꯎꯈ꯭ꯔꯒꯁꯨ ꯃꯌꯥꯝꯅ ꯉꯥꯛꯄꯤꯌꯨ꯫ ꯉꯁꯤ ꯚꯤꯗꯤꯑꯣ ꯊꯥꯒꯠꯄꯤꯔꯛꯀꯗ꯭ꯔꯣꯅ ꯍꯪꯉꯛꯑꯦꯀꯣ꯫ ꯉꯁꯤꯁꯦ ꯚꯤꯗꯤꯑꯣ ꯇꯤꯚꯤꯒꯤ ꯑꯣꯏꯅꯗꯤ ꯍꯥꯞꯀꯅꯤ, ꯑꯗꯣ ꯉꯁꯤ ꯈꯔ ꯊꯦꯡꯉꯀꯥꯟꯗ ꯍꯣꯔꯦꯟ ꯑꯞꯂꯣꯗ ꯇꯧꯔꯛꯄꯁꯦ, ꯑꯗꯨꯕꯨ ꯗꯥꯏꯔꯦꯛ ꯍꯥꯞꯀꯅꯤ ꯍꯥꯏꯕꯗꯤ ꯉꯝꯗꯦ, ꯍꯌꯦꯡꯗꯤ ꯁꯣꯏꯗꯅ ꯍꯥꯞꯆꯔꯛꯀꯅꯤ꯫ ꯒꯤꯇꯥ ꯆꯟꯗ꯭ꯔꯥꯝ꯫ ꯆꯦꯁꯨ ꯅꯪꯒꯤ ꯈꯣꯟꯖꯦꯜꯁꯦ ꯌꯥꯝ ꯐꯖꯩꯌꯦ, ꯇꯥꯕ ꯌꯥꯝ ꯅꯨꯡꯉꯥꯏ꯫ PH ꯍꯥꯌꯠ ꯑꯅ ꯖꯣꯏꯟ ꯑꯣꯏꯕ ꯃꯥꯜꯂꯦ꯫ ꯑꯩ ꯐꯥꯔꯁ ꯀꯃꯦꯟꯅꯦ, thank you. ꯎꯗꯕ ꯀꯨꯏꯔꯦ ꯍꯥꯏꯅ ꯋꯥꯁꯤꯝ ꯑꯍꯃꯦꯗꯅ ꯊꯝꯕꯤꯔꯝꯃꯦ꯫ ꯋꯥꯁꯤꯝ ꯑꯍꯃꯗꯅ ꯉꯁꯤꯗꯤ ꯑꯩꯈꯣꯏ ꯂꯥꯏꯚꯁꯤꯒꯤ ꯀꯃꯦꯟ ꯏꯍꯥꯟ ꯍꯥꯟꯅ ꯇꯧꯕꯗꯣ ꯑꯣꯏꯌꯦ꯫ ꯌꯥꯝ ꯅꯨꯡꯉꯥꯏꯖꯩ꯫ ꯖꯤꯇꯦꯟ ꯔꯥꯖꯀꯨꯃꯥꯔꯁꯨ ꯇꯔꯥꯝꯅ ꯑꯣꯛꯆꯔꯤ꯫ ꯅꯨꯡꯉꯥꯏꯔꯤꯕ ꯆꯦ ꯑꯅꯤ, ꯅꯨꯡꯉꯥꯏꯖꯔꯤꯌꯦ꯫ ꯍꯣꯏ, ꯅꯨꯡꯉꯥꯏꯔꯤ꯫ Good evening, hi sister, ꯏꯆꯦ ꯅꯨꯡꯉꯥꯏꯔꯤ꯫ ꯃꯌꯥꯝ ꯊꯝꯕꯤꯔꯛꯑꯦꯀꯣ ꯀꯃꯦꯟ꯫ ꯍꯣꯏ꯫ ꯂꯥꯏꯚꯁꯤꯗ ꯆꯪꯕꯤꯔꯛꯂꯤꯕ ꯈꯨꯗꯤꯡꯃꯛꯄꯨ ꯇꯔꯥꯝꯅ ꯑꯣꯛꯆꯔꯤ꯫ ꯑꯗꯨꯒ ꯃꯌꯥꯝꯁꯨ ꯅꯨꯡꯉꯥꯏꯔꯤꯕ꯭ꯔꯥ? ꯑꯩꯈꯣꯏ ꯑꯅꯤꯗꯤ ꯑꯗꯨꯝ ꯅꯨꯡꯉꯥꯏꯖꯔꯤ꯫ ꯆꯦ ꯍꯣꯏꯁꯨ ꯎꯗꯕ ꯀꯨꯏꯔꯦ, ꯅꯨꯡꯉꯥꯏꯔꯤꯌꯦ, ꯆꯦꯆꯦ ꯑꯅꯤꯗꯤ ꯅꯨꯡꯉꯥꯏꯔꯤꯕ꯭ꯔꯣ ꯍꯥꯏꯅ ꯊꯝꯕꯤꯔꯛꯑꯦ꯫ ꯍꯣꯏ ꯑꯕꯦꯝ, ꯑꯩꯈꯣꯏ ꯑꯅꯤꯁꯨ ꯑꯗꯨꯝ ꯅꯨꯡꯉꯥꯏꯔꯤꯌꯦ꯫ ꯆꯦ, ꯋꯥꯔꯤ ꯑꯃꯗꯣ ꯀꯃꯥꯏꯅ ꯇꯧꯗꯣꯏꯅꯣ ꯍꯥꯏꯅ ꯊꯝꯕꯤꯔꯛꯑꯦ꯫ ꯋꯥꯔꯤ ꯑꯃꯁꯦ ꯀꯩꯅꯣꯗꯣ ꯑꯣꯏꯗꯣꯏꯔꯥ, ꯑꯃꯝꯕꯅ ꯀꯧꯔꯦꯅ ꯍꯥꯏꯕ ꯋꯥꯔꯤꯗꯣ ꯑꯣꯏꯗꯣꯏꯔꯥ? ꯑꯗꯨꯏ ꯃꯈꯥꯅꯦ ꯍꯧꯖꯤꯛ ꯂꯥꯛꯀꯗꯣꯏꯁꯤꯁꯨ꯫ ꯆꯦꯁꯨ ꯅꯪꯁꯨ ꯌꯥꯝ ꯐꯖꯩꯌꯦ ꯍꯥꯏꯅ ꯊꯝꯕꯤꯔꯛꯑꯦ꯫ ꯁꯨꯔꯖꯣ ꯆꯣꯡꯊꯥꯝ, thank you. The Devil Voiceꯇꯣ 3 ꯑꯝꯇ ꯊꯥꯒꯠꯄꯤꯔꯛꯑꯣ ꯆꯦ ꯍꯥꯏꯅ ꯊꯝꯕꯤꯔꯛꯑꯦ꯫ 3ꯗꯣ ꯉꯁꯤ ꯅꯠꯇ꯭ꯔꯒꯅ ꯍꯌꯦꯡ ꯁꯨꯃꯥꯏꯅ ꯑꯞꯂꯣꯗ ꯇꯧꯔꯅꯤ꯫ ꯇꯤꯚꯤꯗꯕꯨꯗꯤ ꯉꯁꯤ ꯌꯦꯡꯕ ꯐꯪꯉꯅꯤꯕꯀꯣ, ꯑꯗꯨꯒ ꯌꯨꯇ꯭ꯌꯨꯕꯀꯤ ꯑꯣꯏꯅꯗꯤ ꯈꯤꯇꯪ ꯃꯇꯝ ꯆꯣꯟꯊꯒꯗꯕ ꯃꯥꯜꯂꯦ꯫ ꯆꯦ, ꯍꯟꯗꯛꯇꯤ ꯕꯣꯕꯣꯛ ꯅꯥꯕꯩ ꯍꯣꯁꯄꯤꯇꯥꯜꯗ ꯂꯩꯕꯒ ꯏꯄ꯭ꯋꯥ ꯅꯨꯄꯤ, ꯏꯅꯥꯎꯅꯨꯄꯤ ꯍꯥꯏꯕ, ꯏꯅꯥꯎꯅꯨꯄꯤ ꯂꯧꯈꯠꯄꯒꯤ ꯐꯖꯅ ꯆꯪꯕ ꯉꯝꯃꯨꯗ꯭ꯔꯦꯅ ꯁꯄꯅꯥꯅ ꯊꯝꯃꯛꯑꯦ꯫ ꯑꯣ, ꯀꯩꯁꯨ ꯀꯥꯏꯗꯦ ꯁꯄꯅꯥ, ꯍꯦꯛ ꯌꯥꯕꯒ ꯑꯩꯈꯣꯏꯒꯤ ꯂꯥꯏꯚꯁꯤꯗ ꯁꯔꯨꯛ ꯌꯥꯕꯤꯔꯛꯄꯁꯦ ꯌꯥꯝ ꯅꯨꯡꯉꯥꯏꯖꯩ꯫ ꯕꯣꯕꯣꯛꯀꯤ ꯑꯅꯥ ꯑꯌꯦꯛꯇꯨꯁꯨ ꯐꯕ ꯑꯣꯏꯔꯁꯅꯨ꯫ ꯁꯅꯥꯊꯣꯏ ꯃꯇꯨꯝꯅ "ꯍꯥꯏ ꯁꯤꯁꯇꯔ" ꯍꯥꯏꯅ ꯊꯝꯕꯤꯔꯛꯑꯦ꯫ ꯍꯜꯂꯣ ꯁꯅꯥꯊꯣꯏ, ꯇꯔꯥꯝꯅ ꯑꯣꯛꯆꯔꯤ꯫ MD ꯐꯤꯔꯣꯖꯅ ꯑꯃꯨꯛ "ꯍꯥꯏ ꯁꯤꯁꯇꯔ" ꯍꯥꯏꯅ ꯊꯝꯕꯤꯔꯛꯑꯦ꯫ ꯍꯜꯂꯣ, ꯂꯥꯏꯚ ꯁ꯭ꯇ꯭ꯔꯤꯃꯤꯡꯁꯤꯗ ꯇꯔꯥꯝꯅ ꯑꯣꯛꯆꯔꯤ꯫ ꯒꯤꯇꯥꯅ "ꯆꯦ ꯑꯅꯤꯁꯦ ꯌꯦꯡꯕ ꯅꯨꯡꯉꯥꯏꯌꯦ" ꯍꯥꯏꯅ ꯊꯝꯕꯤꯔꯛꯑꯦ꯫ ꯊꯥꯒꯠꯆꯔꯤ꯫ ꯀꯩ ꯃꯊꯦꯜ ꯆꯥꯔꯛꯑꯒꯦ ꯆꯤꯆꯦ ꯑꯅꯤ ꯍꯥꯏꯅ ꯊꯝꯕꯤꯔꯛꯑꯦ꯫ ꯑꯕꯦꯝ, ꯑꯩꯈꯣꯏ ꯑꯅꯤꯁꯦ, ꯑꯩꯅ ꯁꯧꯒ꯭ꯔꯤ ꯊꯣꯡꯕ ꯆꯥꯔꯦ, ꯅꯪꯗꯤ? ꯑꯩꯅ ꯎꯇꯤ ꯊꯣꯡꯕ ꯆꯥꯔꯦ꯫ ꯏꯟꯁꯥꯡꯁꯦ ꯍꯦꯛꯇ ꯀꯥꯎ ꯍꯥꯏꯕ꯫ ꯀꯩ ꯄ꯭ꯔꯣꯒ꯭ꯔꯥꯝ ꯂꯩꯒꯦ ꯁꯤꯁꯇꯔ? ꯂꯧꯔꯦꯝꯕꯝ ꯏꯟꯗ꯭ꯔꯥꯅꯤ꯫ ꯉꯁꯤꯁꯦ ꯊꯣꯏꯗꯣꯛꯄ ꯄ꯭ꯔꯣꯒ꯭ꯔꯥꯝ ꯂꯩꯇꯦ, ꯁꯨꯃꯥꯏꯅ ꯃꯌꯥꯝꯒ ꯋꯥꯔꯤ ꯋꯥꯇꯥꯏ ꯇꯧꯕꯒꯤ ꯑꯩꯈꯣꯏꯒꯤ ꯇ꯭ꯌꯨꯁꯗꯦ, ꯐ꯭ꯔꯥꯏꯗꯦ ꯍꯦꯛ ꯍꯦꯛ ꯂꯥꯏꯚ ꯊꯥꯖꯔꯛꯄꯗꯨꯅꯦ꯫ ꯑꯗꯨꯒ ꯃꯊꯪꯒꯤ ꯋꯤꯛꯇꯒꯤꯗꯤ ꯁꯦꯇꯔꯗꯦ ꯂꯥꯏꯚ ꯐꯣꯟ ꯏꯟ ꯄ꯭ꯔꯣꯒ꯭ꯔꯥꯝ ꯑꯗꯨꯃꯛ ꯌꯥꯎꯔꯒꯅꯤ꯫ ꯇ꯭ꯌꯨꯁꯗꯦꯒ ꯀꯩꯅꯣ, ꯇ꯭ꯌꯨꯁꯗꯦ, ꯐ꯭ꯔꯥꯏꯗꯦꯁꯤꯅ ꯑꯗꯨꯝ ꯍꯥꯟꯅꯒꯤ ꯃꯇꯧꯒꯨꯝꯅ ꯄꯨꯡ 3 ꯇꯥꯕ ꯃꯇꯝꯁꯦ, 3 PMꯁꯤꯗ ꯑꯩꯈꯣꯏ ꯂꯥꯏꯚ ꯑꯗꯨꯝ ꯊꯥꯔꯅꯤ꯫ ꯑꯗꯨꯒ ꯁꯦꯇꯔꯗꯦꯁꯤꯅ ꯄꯨꯡ 4 ꯇꯥꯕ ꯃꯇꯝꯗ ꯂꯥꯏꯚ ꯐꯣꯟ ꯏꯟ ꯄ꯭ꯔꯣꯒ꯭ꯔꯥꯝ ꯑꯃꯒꯁꯨ ꯄꯨꯗꯨꯅ ꯂꯥꯛꯆꯔꯅꯤ꯫ ꯃꯌꯥꯝ ꯑꯗꯨꯁꯨ ꯁꯔꯨꯛ ꯌꯥꯕꯤꯅꯕ ꯉꯥꯏꯕꯤꯔꯝꯃꯣ꯫ ꯋꯥꯡꯂꯦꯟ ꯋꯥꯡꯈꯦꯝ, ꯍꯣꯏ, ꯆꯥꯛ ꯆꯥꯔꯒ ꯂꯥꯛꯆꯩꯌꯦ꯫ ꯆꯥꯛ ꯆꯥꯖꯔꯛꯑꯦ꯫ ꯍꯤꯌꯥꯏꯅꯨꯒꯤ ꯃꯈꯥ ꯀꯔꯝ ꯀꯥꯟꯗ ꯊꯥꯔꯛꯇꯣꯏꯅꯣ ꯍꯥꯏꯅ ꯕꯦꯂꯦꯝ ꯑꯣꯐꯤꯁꯤꯌꯦꯜꯅ꯫ ꯍꯤꯌꯥꯏꯅꯨꯒꯤ ꯃꯈꯥꯁꯦ ꯉꯁꯤꯒꯤ ꯑꯣꯏꯅ ꯇꯤꯚꯤꯗꯗꯤ ꯉꯁꯤ ꯑꯗꯨꯝ ꯌꯦꯡꯕ ꯐꯪꯉꯒꯅꯤ, ꯑꯗꯨꯒ ꯌꯨꯇ꯭ꯌꯨꯕꯀꯤ ꯑꯣꯏꯅꯗꯤ ꯍꯌꯦꯡ ꯇꯥꯔꯅꯤ꯫ ꯆꯤꯡꯁꯥꯡ ꯂꯥꯛꯄꯒꯤ ꯏꯄꯤꯁꯣꯗꯇꯤ ꯍꯥꯞꯈꯤꯔꯣꯏꯗ꯭ꯔꯣ ꯁꯤꯁꯇꯔ ꯍꯥꯏꯅ ꯋꯥꯡꯂꯦꯟ ꯋꯥꯡꯈꯦꯝꯅ ꯊꯝꯕꯤꯔꯤ꯫ ꯆꯤꯡꯁꯥꯡ ꯂꯥꯛꯄꯒꯤꯁꯦ ꯃꯇꯝ ꯈꯤꯇꯪ ꯆꯪꯒꯗꯕ ꯃꯥꯜꯂꯦ꯫ ꯇꯣꯉꯥꯟ ꯇꯣꯉꯥꯟꯕ ꯑꯩꯈꯣꯏꯒꯤ ꯂꯣꯏꯁꯤꯟꯗꯕ ꯋꯥꯔꯤ ꯈꯔ ꯂꯩꯈꯤꯕꯗꯨꯅ ꯃꯔꯝ ꯑꯣꯏꯔꯒ ꯆꯤꯡꯁꯥꯡ ꯂꯥꯛꯄꯁꯤꯃꯗꯤ ꯈꯔ ꯒꯦꯞ ꯂꯩꯖꯔꯅꯤ꯫ ꯊꯥꯡꯖꯝ ꯖꯦꯀꯤꯅ ꯀꯩꯃꯤ ꯊꯥꯒꯠꯂꯛꯂꯔꯣꯏꯗ꯭ꯔꯣ? ꯀꯩꯃꯤ ꯌꯦꯡꯅꯤꯡꯕꯅ ꯉꯥꯎꯔꯦ ꯍꯥꯏꯅ ꯊꯝꯕꯤꯔꯤ꯫ ꯀꯩꯃꯤꯁꯨ ꯆꯞ ꯃꯥꯟꯅꯅ ꯆꯤꯡꯁꯥꯡ ꯂꯥꯛꯄꯗꯣ ꯑꯗꯨꯃꯥꯏꯅ ꯀꯩꯃꯤꯁꯨ ꯈꯔꯗꯤ ꯑꯗꯨꯝ ꯒꯦꯞ ꯂꯩꯔꯅꯤ꯫ ꯍꯟꯗꯛ ꯑꯩꯈꯣꯏꯒꯤ ꯋꯥꯔꯤ ꯂꯣꯏꯁꯟꯗꯕ ꯈꯔ ꯂꯣꯏꯁꯟꯖꯔꯤ꯫ ꯃꯌꯥꯝꯅ ꯈꯝꯕ ꯊꯣꯏꯕꯤ ꯂꯣꯏꯁꯟꯕꯤꯔꯛꯑꯣ ꯍꯥꯏꯕꯗꯨꯁꯨ ꯈꯝꯕ ꯊꯣꯏꯕꯤ ꯑꯃꯨꯛ ꯃꯈꯥ ꯇꯥꯅ ꯄꯥꯏꯊꯔꯤ꯫ ꯇꯥꯡꯀꯛ ꯇꯥꯡꯀꯛ ꯁꯨꯃꯥꯏꯅ ꯁꯨꯝ ꯂꯣꯏꯈꯤꯗꯕ ꯋꯥꯔꯤꯁꯤꯡꯁꯦ ꯍꯥꯟꯅ ꯂꯣꯏꯁꯤꯜꯂꯛꯑꯒ ꯄꯨꯡꯅꯧ ꯅꯧꯅ ꯀꯩꯃꯤꯁꯦ ꯑꯅꯧꯕ ꯁꯤꯖꯟ ꯑꯃꯃꯨꯛ ꯄꯨꯗꯨꯅ ꯂꯥꯛꯆꯒꯦ꯫ ꯆꯦ, ꯂꯥꯏꯐꯀꯤ ꯇꯥꯏꯝꯁꯦ ꯑꯣꯟꯊꯣꯛꯑꯕꯣ ꯍꯥꯏꯅ ꯑꯕꯦꯝ ꯊꯝꯕꯤ꯫ ꯑꯧ, ꯑꯕꯦꯝ, ꯑꯣꯟꯊꯣꯛꯑꯦ꯫ ꯄꯨꯡ 1ꯁꯦ ꯑꯩꯈꯣꯏ ꯁꯣꯝꯗ ꯇꯥꯏꯃꯤꯡ ꯈꯤꯇꯪ ꯅꯨꯡꯉꯥꯏꯇꯕ, ꯊꯕꯛꯇ ꯈꯔ ꯅꯪꯅꯗꯕ ꯌꯥꯎꯔꯦ꯫ ꯑꯗꯨꯗꯨꯅ 3 PMꯗ ꯑꯣꯏꯅ ꯑꯣꯟꯖꯔꯕꯅꯦ꯫ ꯇ꯭ꯌꯨꯁꯗꯦꯁꯨ ꯐ꯭ꯔꯥꯏꯗꯦꯁꯨ꯫ ꯇ꯭ꯌꯨꯁꯗꯦꯁꯨ ꯐ꯭ꯔꯥꯏꯗꯦꯁꯨ ꯆꯞ ꯃꯥꯟꯅꯅ꯫ ꯆꯦ ꯅꯨꯡꯉꯥꯏꯕ꯭ꯔꯣ ꯑꯔꯨꯅꯥ? ꯅꯨꯡꯉꯥꯏꯔꯤꯌꯦ꯫ ꯍꯣꯏ, ꯅꯨꯡꯉꯥꯏꯖꯔꯤꯌꯦ꯫ The Girl from Mirror ꯍꯥꯏꯅ ꯊꯝꯕꯤꯔꯛꯑꯦ꯫ The Girl from Mirrorꯁꯦ ꯃꯌꯥꯝꯅ ꯑꯗꯨꯝ ꯅꯨꯡꯁꯤꯕꯤꯕ ꯄꯥꯝꯕ ꯍꯥꯏꯕ ꯚꯤꯗꯤꯑꯣꯗꯨꯃ ꯑꯣꯏꯔꯦ꯫ ꯑꯗꯨꯝ ꯁꯞꯄꯣꯔꯠ ꯇꯧꯕꯤ ꯌꯥꯝꯅ꯫ ꯋꯥꯁꯤꯝ ꯑꯍꯃꯗꯅ ꯑꯩꯒꯤ ꯀꯩꯃꯤꯗꯣ ꯀꯃꯥꯏꯅ ꯇꯧꯈ꯭ꯔꯒꯦ? ꯀꯩꯃꯤꯒꯤ ꯚꯤꯗꯤꯑꯣ ꯊꯥꯔꯛꯅꯕ ꯑꯝꯇ ꯄ꯭ꯔꯣꯁꯦꯁ ꯇꯧꯕꯤꯌꯣ ꯍꯥꯏꯅ ꯊꯝꯕꯤꯔꯦ꯫ ꯍꯣꯏ, ꯋꯥꯁꯤꯝ ꯑꯍꯃꯗ, ꯑꯩꯈꯣꯏꯒꯤ ꯂꯥꯏꯚ ꯁ꯭ꯇ꯭ꯔꯤꯃꯤꯡ ꯅꯠꯇ꯭ꯔꯒ ꯚꯤꯗꯤꯑꯣ ꯈꯨꯗꯤꯡꯃꯛꯇ ꯑꯄꯥꯝꯕꯁꯦ ꯃꯌꯥꯝꯅ ꯀꯩꯅꯣꯁꯦ ꯑꯗꯨꯝ ꯍꯥꯏꯕꯤꯔꯛꯑꯦ, ꯀꯩꯃꯤ ꯀꯩꯃꯤꯁꯦ ꯑꯗꯨꯝ ꯍꯥꯏꯔꯛꯑꯦ꯫ ꯑꯗꯨꯅ ꯃꯇꯝ ꯈꯤꯇꯪꯗꯤ ꯂꯧꯖꯒꯦ꯫ ꯑꯗꯨꯒ ꯃꯇꯝ ꯈꯔ ꯂꯧꯗꯣꯏꯁꯦ ꯄꯪꯁꯦꯝꯗ ꯁꯦꯝꯃꯒ ꯋꯥꯔꯤꯁꯦ ꯄꯪꯄꯨꯗ ꯄꯨꯊꯣꯛꯄꯁꯨ ꯅꯨꯡꯉꯥꯏꯇꯕꯒꯤ ꯃꯌꯥꯝꯅ ꯍꯥꯟꯅ ꯄꯥꯝꯅꯈꯤꯕ ꯀꯩꯃꯤꯗꯣ ꯃꯌꯦꯡ ꯇꯥꯗꯅ ꯑꯗꯨꯝ ꯂꯩꯅꯕ ꯋꯥꯔꯤ ꯈꯔ ꯄ꯭ꯂꯣꯠ ꯁꯥꯒꯠꯂꯒ ꯌꯥꯝꯅ ꯑꯅꯧꯕ ꯑꯃ ꯑꯣꯏꯅ ꯄꯨꯗꯨꯅ ꯂꯥꯛꯆꯒꯦ꯫ ꯃꯇꯝ ꯈꯔ ꯉꯥꯏꯕꯤꯔꯝꯃꯨ꯫ ꯌꯥꯁꯃꯤꯟ, ꯇꯔꯥꯝꯅ ꯑꯣꯛꯆꯔꯤ꯫ ꯀꯥꯏꯗ ꯂꯩꯒꯦ ꯆꯦ ꯑꯅꯤ? ꯑꯩꯈꯣꯏꯁꯦ ꯅꯝꯕꯣꯜꯗ ꯂꯩꯌꯦ꯫ ꯅꯝꯕꯣꯜꯗ ꯂꯩ꯫ ꯑꯩꯈꯣꯏꯒꯤ ꯄꯨꯄꯨ TV ꯑꯣꯐꯤꯁꯁꯦ ꯅꯝꯕꯣꯜꯗ ꯑꯣꯏꯌꯦ꯫ The Devil 3 ꯊꯥꯕꯤꯔꯛꯑꯣ ꯍꯥꯏꯅ ꯑꯕꯦꯆꯥꯅ꯫ ꯍꯣꯏ, ꯑꯕꯦꯆꯥ ꯊꯣꯛꯆꯣꯝ, ꯁꯣꯏꯗꯅ ꯊꯥꯖꯔꯛꯀꯦ꯫ ꯍꯣꯔꯦꯟ ꯈꯔ ꯊꯦꯡꯅ ꯅꯠꯇ꯭ꯔꯒꯅ ꯍꯌꯦꯡ ꯑꯗꯨꯝ ꯌꯦꯡꯕ ꯐꯪꯉꯒꯅꯤ ꯌꯨꯇ꯭ꯌꯨꯕꯇ꯫ TVꯒꯤ ꯑꯣꯏꯅꯗꯤ ꯉꯁꯤ ꯑꯗꯨꯝ ꯌꯦꯡꯕ ꯌꯥꯔꯅꯤ꯫ ꯑꯩꯅ ꯉꯥꯏꯔꯤꯀꯥꯟꯗꯗꯤ ꯂꯥꯛꯇꯦ, ꯊꯕꯛꯄꯨ ꯆꯠꯀꯦ ꯇꯧꯔꯕ ꯑꯗꯨꯝ ꯂꯥꯛꯂꯅꯤ ꯈꯪꯉꯦ꯫ ꯊꯕꯛ ꯑꯝꯇ ꯆꯠꯂꯣꯏ꯫ ꯐꯃꯨꯡꯗ ꯌꯦꯡꯂꯒ ꯂꯩꯔꯒꯦ ꯍꯥꯏꯗꯣ ꯏꯁꯥ ꯍꯜꯂꯒ ꯑꯗꯨꯝ ꯌꯦꯡꯂꯨꯒꯦ ꯅꯣꯏ ꯂꯥꯏꯐꯁꯦ ꯍꯥꯏꯔꯤ꯫ ꯃꯀꯛ ꯃꯌꯨꯝ ꯐꯔꯨꯛꯁꯦ ꯈꯔ ꯑꯩꯈꯣꯏꯅ ꯈꯜꯂꯦ ꯉꯁꯤꯗꯤ ꯀꯩꯅꯣ ꯑꯍꯥꯟꯕꯗ ꯃꯥ ꯍꯥꯟꯅ ꯆꯪꯉꯛꯇꯦ, ꯆꯪꯉꯛꯑꯔꯣꯏꯗ꯭ꯔꯥꯅ ꯈꯜꯂꯝꯕꯅꯦ, ꯑꯗꯣ ꯍꯧꯖꯤꯛꯇꯤ ꯆꯪꯉꯛꯑꯦ꯫ ꯊꯕꯛ ꯆꯠꯊꯣꯛꯀꯦ ꯇꯧꯔꯝꯃꯦꯅꯁꯨ ꯍꯥꯏ꯫ ꯂꯥꯏꯚꯁꯦ ꯌꯥꯔꯒꯅ ꯌꯥꯎꯕꯤꯔꯣ, ꯐꯔꯛ ꯇꯥꯔꯒꯁꯨ ꯃꯇꯨꯡꯗ ꯑꯃꯨꯛ ꯆꯪꯕꯤꯔꯛꯑꯣ꯫ ꯑꯩꯒꯤ ꯀꯃꯦꯟꯕꯨ ꯄꯥꯕꯤꯔꯛꯄꯒꯤꯗꯃꯛ ꯊꯥꯒꯠꯆꯔꯤ꯫ ꯒꯤꯇꯥ ꯊꯤꯡꯕꯥꯏꯖꯝ꯫ ꯑꯩꯈꯣꯏꯁꯨ ꯀꯃꯦꯟꯇꯣ ꯎꯕ ꯈꯨꯗꯤꯡꯒꯤꯗꯤ ꯑꯗꯨꯝ ꯄꯥꯖꯕꯅꯦ, ꯑꯗꯨꯗ ꯃꯔꯛꯇꯒ ꯖꯔ ꯆꯠꯈꯠꯈꯤꯗꯅ ꯀꯥꯟꯈꯤꯕ ꯌꯥꯎꯔꯁꯨ ꯃꯌꯥꯝ ꯉꯥꯛꯄꯤꯌꯣ꯫ ꯉꯥꯛꯄꯤꯌꯣ, ꯍꯣꯏ꯫ ꯑꯌꯥꯝꯕꯅꯗꯤ ꯀꯃꯦꯟꯁꯦ ꯑꯔꯥꯛꯄ ꯈꯨꯗꯤꯡꯒꯤ ꯂꯣꯏꯅ ꯄꯥꯊꯣꯛꯆꯩ, ꯑꯗꯨꯕꯨ ꯑꯋꯥꯠꯄꯁꯨ ꯈꯔ ꯌꯥꯎꯔꯒꯁꯨ ꯃꯌꯥꯝ ꯁꯥꯎꯕꯤꯕ ꯌꯥꯗꯦ꯫ ꯆꯦ, 7 ꯌꯔꯁ ꯗꯦꯚꯥꯁꯇꯦꯁꯟ ꯃꯈꯥ ꯍꯥꯞꯄꯔꯣꯏꯗ꯭ꯔꯥ? ꯂꯧꯔꯦꯝꯕꯝ ꯏꯟꯗ꯭ꯔꯥꯅꯤꯅ ꯊꯝꯃꯛꯄꯅꯤ꯫ ꯍꯣꯏ, ꯑꯩꯈꯣꯏꯒꯤ ꯆꯍꯤ 7 ꯈꯨꯟꯇꯥꯛꯄꯁꯦ ꯍꯥꯞꯄꯛꯀꯅꯤ꯫ ꯈꯝꯕ ꯊꯣꯏꯕꯤꯁꯨ ꯇꯥꯡꯀꯛ ꯇꯥꯡꯀꯛ ꯇꯧꯔꯒ ꯑꯩꯈꯣꯏꯁꯦ ꯂꯣꯏꯁꯟꯗꯕꯤꯗ ꯂꯩꯕ ꯋꯥꯔꯤ ꯑꯅꯤ ꯑꯣꯏꯔꯤꯅꯦ ꯍꯧꯖꯤꯛꯁꯦ꯫ ꯑꯗꯣ ꯈꯝꯕ ꯊꯣꯏꯕꯤꯁꯦ ꯍꯧꯖꯤꯛ ꯇꯥꯡꯀꯛ ꯑꯃꯃꯨꯛ ꯄꯥꯏꯈꯠꯂꯦ꯫ ꯃꯥꯁꯨ ꯁ꯭ꯀ꯭ꯔꯤꯞ ꯅꯩꯅꯕꯗ ꯈꯔ ꯀꯨꯏꯅ ꯆꯪꯉꯦ꯫ ꯑꯗꯨꯒ ꯃꯥꯟꯅꯅ ꯍꯦꯔꯥꯆꯟꯗ꯭ꯔꯁꯤꯁꯨ ꯃꯇꯝ ꯈꯤꯇꯪ ꯂꯧꯖꯒꯦ꯫ ꯄꯪꯁꯦꯝꯗ ꯁꯦꯝꯃꯒ ꯊꯥꯗꯣꯛꯄꯁꯨ ꯌꯥꯗꯕ, ꯑꯩꯈꯣꯏꯒꯤ ꯍꯤꯁꯇ꯭ꯔꯤꯒꯤ ꯑꯣꯏꯕ ꯋꯥꯔꯤ ꯑꯃ ꯑꯣꯏꯕꯅꯤꯅ ꯈꯤꯇꯪ ꯂꯨꯅ ꯊꯣꯛꯑꯦ ꯑꯩꯈꯣꯏꯗ꯫ ꯌꯦꯠꯄꯤꯅꯕꯁꯨ ꯌꯥꯝꯃꯦ ꯁꯦꯡꯅ ꯍꯥꯏꯔꯀꯥꯟꯗ꯫ ꯑꯗꯨꯅ ꯈꯤꯇꯪ ꯑꯩꯈꯣꯏ ꯅꯩꯅꯖꯈꯤꯒꯦ, ꯑꯗꯨꯒ ꯑꯊꯨꯕ ꯃꯇꯝꯗ ꯃꯌꯥꯝꯗ ꯈꯨꯗꯣꯜ ꯇꯝꯖꯔꯛꯀꯦ꯫ ꯁꯤꯁꯇꯔ ꯑꯅꯤ ꯀꯩ ꯂꯝꯗꯒꯤꯅꯣ ꯍꯥꯏꯅ ꯊꯝꯕꯤꯔꯛꯑꯦ꯫ ꯋꯥꯡꯂꯦꯟ ꯋꯥꯡꯈꯦꯝ, ꯑꯩꯅ ꯀꯩꯅꯧꯗꯒꯤꯅꯤ꯫ ꯑꯗꯨꯒ ꯑꯩꯅ ꯀꯥꯡꯃꯣꯡꯗꯒꯤ꯫ ꯀꯩꯃꯤ ꯃꯈꯥ ꯂꯥꯛꯂꯔꯣꯏꯗ꯭ꯔꯥ? MD ꯁꯍꯥꯕꯨꯗꯤꯟꯀꯣ꯫ ꯀꯩꯃꯤꯁꯦ ꯃꯈꯥ ꯂꯥꯛꯇꯤ ꯂꯥꯛꯈꯤꯅꯤ, ꯇꯧꯕꯇꯕꯨ ꯁꯤꯒꯤ ꯃꯇꯝꯁꯤꯗ ꯊꯥ ꯑꯃꯒꯤ ꯃꯅꯨꯡꯗ ꯁꯨꯃꯥꯏꯅ ꯃꯇꯝ ꯆꯞ ꯆꯥꯅ ꯍꯥꯏꯕꯗꯤ ꯉꯝꯖꯗꯦ, ꯑꯗꯨꯕꯨ ꯂꯥꯛꯇꯤ ꯂꯥꯛꯈꯤꯅꯤꯅ ꯊꯝꯖꯒꯦ꯫ Nancy, thank you. Thank you so much, ꯏꯆꯦ ꯑꯅꯤ ꯍꯥꯏꯅ ꯊꯝꯕꯤꯔꯛꯑꯦ꯫ ꯀꯃꯦꯟ ꯄꯥꯕꯒꯤ ꯃꯥꯜꯂꯦ꯫ ꯀꯥꯏꯗ ꯂꯩꯒꯦ ꯏꯆꯦ ꯑꯅꯤ? ꯑꯩꯈꯣꯏ ꯅꯝꯕꯣꯜꯗ ꯂꯩꯌꯦ, ꯅꯝꯕꯣꯜꯒꯤ ꯄꯨꯕꯨꯈꯣꯛ TVꯒꯤ ꯑꯣꯐꯤꯁꯇꯣ ꯑꯗꯨꯗ ꯂꯩ꯫ ꯀꯩꯃꯤꯒꯤ ꯚꯣꯀꯦꯂꯤꯁ ꯒꯤꯇꯥꯟꯖꯂꯤꯗꯣ ꯑꯩꯈꯣꯏ ꯏꯇꯩꯃ ꯑꯣꯏꯔꯦ꯫ ꯇ꯭ꯔꯦꯚꯦꯂꯤꯡ ꯕ꯭ꯂꯣꯒ, ꯑꯣ, ꯆꯦ ꯒꯤꯇꯥꯗꯣ ꯀꯩꯅꯣꯗ ꯍꯟꯗꯛ ꯂꯨꯍꯣꯡꯈꯤꯕꯗꯣ꯫ ꯃꯥ ꯁꯤꯗ ꯌꯥꯝ ꯇꯣꯏꯅ ꯍꯥꯟꯅ ꯂꯩꯁꯥꯔꯤꯉꯩꯗꯗꯤ ꯑꯩꯈꯣꯏꯒꯤ ꯀꯩꯃꯤꯒꯤ ꯑꯗꯩꯗꯤ ꯇꯣꯉꯥꯟꯕ ꯑꯗꯨꯝ ꯈꯝꯕ ꯈꯝꯅꯨꯒꯤ ꯃꯌꯥꯝ ꯑꯃ ꯑꯗꯨꯝ ꯌꯥꯎꯕꯤꯔꯝꯕꯅꯦ꯫ ꯑꯩꯈꯣꯏꯒꯤ ꯄꯨꯄꯨ ꯐꯣꯛ TVꯒꯤ ꯋꯥꯔꯤꯁꯦ ꯑꯌꯥꯝꯕꯅ ꯆꯦ ꯒꯤꯇꯥꯗꯣ ꯃꯥꯏꯕꯤꯁꯨ ꯁꯥꯔꯝꯃꯤ, ꯇꯣꯉꯥꯟ ꯇꯣꯉꯥꯟꯕ ꯗꯕꯤꯡ ꯃꯌꯥꯝ ꯑꯃ ꯌꯥꯎꯔꯝꯃꯦ꯫ ꯑꯗꯣ ꯍꯣꯏ, ꯍꯧꯖꯤꯛꯇꯤ ꯃꯌꯨꯝ ꯄꯥꯟꯈ꯭ꯔꯦ, ꯑꯗꯨꯕꯨ ꯑꯗꯨꯝ ꯃꯈꯥ ꯇꯥꯅ ꯃꯥꯁꯨ ꯑꯗꯨꯝ ꯌꯥꯎꯒꯦꯅ ꯊꯝꯕꯤꯔꯛꯑꯦ꯫ ꯑꯗꯣ ꯃꯇꯨꯡꯗꯁꯨ ꯑꯗꯨꯝ ꯌꯥꯎꯍꯟꯖꯔꯛꯀꯦ꯫ ꯌꯥꯝ ꯅꯨꯡꯉꯥꯏꯖꯩ꯫ Nancy, thank you. Thank you, ꯑꯕꯦꯝ꯫ ꯆꯦ ꯍꯣꯏꯒꯤ ꯁꯣꯔꯠ ꯐꯤꯂꯝꯁꯤꯡꯗꯣ ꯌꯥꯝ ꯐꯖꯩꯌꯦ, ꯐꯨꯜ ꯁꯄꯣꯔꯠ꯫ Thank you, ꯑꯕꯦꯝ ꯄꯌꯥꯝ꯫ ꯗ ꯗꯦꯕꯤꯜ ꯕꯣꯏꯁ ꯀꯔꯝ ꯀꯥꯟꯗ ꯊꯥꯒꯠꯂꯛꯇꯣꯏꯅꯣ? ꯗꯦꯕꯤꯜ ꯕꯣꯏꯁꯁꯦ ꯀꯔꯝ ꯀꯥꯟꯗ ꯗꯦꯕꯤꯜ ꯕꯣꯏꯁꯁꯦ, ꯀꯩꯅꯣ, ꯉꯁꯤ ꯇꯤꯚꯤꯗꯗꯤ ꯑꯗꯨꯝ ꯌꯦꯡꯕ ꯐꯪꯉꯅꯤ, ꯑꯗꯨꯒ ꯍꯌꯦꯡꯅ ꯌꯨꯇ꯭ꯌꯨꯕꯇ ꯌꯦꯡꯕ ꯐꯪꯉꯒꯅꯤ꯫ ꯁꯣꯅꯝ ꯚꯣꯏꯁ ꯈꯔ ꯄꯤꯛꯑꯦ ꯍꯥꯏꯅ ꯊꯝꯕꯤꯔꯛꯑꯦ꯫ ꯑꯩ ꯀꯃꯥꯏꯅ ꯇꯧꯔꯤꯅꯣ ꯈꯪꯗꯦ꯫ ꯅꯍꯥꯟꯈꯩꯗꯒꯤ ꯄꯤꯛꯏꯔꯣ ꯅꯠꯇ꯭ꯔꯒ ꯀꯩꯒꯤꯅꯣ, ꯃꯥꯏꯀ꯭ꯔꯣꯐꯣꯟꯁꯤꯅ ꯑꯣꯏꯗꯣꯏꯔꯥ ꯈꯪꯗ꯭ꯔꯦ꯫ ꯊꯋꯥꯏ ꯁꯥꯟꯅꯕꯗꯣ ꯆꯦ ꯌꯥꯝ ꯅꯨꯡꯉꯥꯏ, ꯑꯇꯣꯞꯄꯁꯨ ꯁꯦꯝꯕꯤꯔꯛꯑꯣꯅ ꯍꯥꯏꯌꯦ꯫ ꯍꯣꯏ, ꯃꯈꯥ ꯁꯦꯝꯅꯕ ꯑꯩ ꯍꯥꯏꯖꯒꯦ꯫ ꯃꯃꯥꯡꯒꯤ ꯂꯥꯏꯚ ꯊꯥꯈꯤꯗꯕꯒꯤ ꯃꯩꯆꯥꯛ ꯂꯣꯏꯗ꯭ꯔꯤꯀꯣ, ꯊꯕꯛꯀ ꯀꯣꯟꯅ ꯆꯠꯂꯁꯨ ꯌꯥꯏ꯫ ꯂꯥꯏꯚꯁꯦ ꯁꯔꯨꯛ ꯌꯥꯍꯧꯗ꯭ꯔꯗꯤ ꯑꯃꯨꯛ ꯉꯁꯤꯒꯤ ꯂꯥꯏꯚꯇꯤ ꯂꯥꯛꯑꯔꯣꯏ, ꯑꯗꯨꯝ ꯍꯧꯈ꯭ꯔꯅꯤ꯫ ꯑꯩꯈꯣꯏꯗꯤ ꯃꯤ ꯃꯑꯣꯡ ꯑꯃꯅꯦꯕ꯫ ꯃꯀꯛ ꯃꯌꯨꯝ ꯐꯔꯣ ꯍꯣꯏ, ꯁꯄꯣꯔꯠ ꯇꯧꯕꯤꯕꯒꯤꯗꯃꯛꯇ ꯊꯥꯒꯠꯆꯔꯤ꯫ ꯑꯩꯈꯣꯏꯒꯤ ꯑꯣꯏꯅꯗꯤ ꯑꯗꯨꯝ ꯃꯤꯠꯌꯦꯡ ꯇꯥꯕꯤꯌꯣ, ꯀꯩꯝ ꯆꯠꯊꯣꯛꯈ꯭ꯔꯅꯨꯅ ꯍꯥꯏꯖꯅꯤꯡꯉꯤꯅꯦ, ꯑꯗꯨꯝ ꯌꯦꯡꯕꯤꯔꯣ꯫ ꯏꯆꯜ ꯑꯅꯤꯁꯦ, ꯏꯆꯜ ꯑꯅꯤ ꯀꯔꯤ ꯌꯦꯟꯁꯥꯡ ꯆꯥꯕꯤꯔꯛꯀꯦ? ꯏꯆꯜ ꯑꯅꯤꯕꯨ ꯃꯇꯝ ꯄꯨꯝꯕꯗ ꯐꯨꯜ ꯁꯄꯣꯔꯠ ꯇꯧꯖꯔꯤ ꯍꯥꯏꯅ ꯃꯩꯔꯥꯕ ꯌꯨꯝꯅꯥꯝꯅ ꯊꯝꯕꯤꯔꯤ꯫ ꯃꯩꯔꯥꯕ ꯌꯨꯝꯅꯥꯝ, ꯑꯩꯅ ꯁꯧꯒ꯭ꯔꯤ ꯊꯣꯡꯕ ꯆꯥꯔꯛꯑꯦ꯫ ꯑꯩꯅ ꯎꯇꯤ꯫ ꯍꯣꯏ, ꯑꯗꯨꯒ ꯑꯗꯨꯝ ꯂꯦꯞꯇꯅ ꯁꯄꯣꯔꯠ ꯇꯧꯕꯤꯌꯣ, ꯃꯇꯝ ꯆꯨꯞꯄꯗ ꯑꯗꯨꯝ ꯅꯨꯡꯁꯤꯕꯤꯌꯣꯅ ꯊꯝꯖꯒꯦ꯫ ꯕꯤꯁ꯭ꯋꯥꯃꯤꯇ꯭ꯔ ꯌꯨꯝꯅꯥꯝ, thank you. ꯇꯣꯡꯕ꯭ꯔꯝ ꯔꯤꯑꯦꯛꯁꯟ, ꯍꯥꯎ, ꯇꯔꯥꯝꯅ ꯑꯣꯛꯆꯔꯤ꯫ ꯏꯟꯖꯥꯡ ꯍꯧꯖꯤꯛ ꯍꯥꯏꯈ꯭ꯔꯦꯀꯣ, ꯍꯧꯖꯤꯛꯀꯤꯗꯨꯗ꯫ ꯍꯣꯏ, ꯍꯧꯖꯤꯛꯀꯤꯗꯨꯗ꯫ ꯅꯣꯡꯃꯥꯂꯩ ꯑꯩꯅ ꯎꯇꯤ ꯆꯥꯔꯦ, ꯃꯥꯅ ꯁꯧꯒ꯭ꯔꯤ ꯆꯥꯏꯌꯦ꯫ ꯖꯦꯝꯁ, ꯑꯣ꯫ ꯑꯣ꯫ ꯆꯦ, ꯗꯥꯏꯂꯣꯛ ꯇꯥꯗꯕ ꯀꯨꯏꯔꯦ, ꯗꯥꯏꯂꯣꯛ ꯑꯝꯇ ꯇꯧꯊꯣꯛꯁꯦꯅ ꯑꯕꯦꯝꯅ ꯊꯝꯃꯛꯑꯦ꯫ ꯑꯧ, ꯍꯣꯏ, ꯗꯥꯏꯂꯣꯛ ꯃꯇꯦꯛ ꯑꯃꯗꯤ ꯇꯧꯁꯦ꯫ ꯑꯗꯣ ꯑꯩ, ꯌꯥꯏ, ꯇꯧꯁꯦ꯫ ꯚꯣꯀꯦꯜ ꯇꯞꯄꯦꯅ ꯍꯥꯏꯁꯤꯁꯨꯀꯣ, ꯉꯔꯥꯡꯗꯒꯤꯅꯦ ꯈꯅꯥꯎ ꯈꯤꯇꯪ ꯅꯨꯡꯉꯥꯏꯇꯦꯕ, ꯑꯗꯨꯗꯨꯏꯅꯦ꯫ ꯍꯣꯔꯔꯒꯤ ꯑꯅꯧꯕ, ꯑꯣ, ꯗꯥꯏꯂꯣꯛ ꯇꯥꯕ ꯌꯥꯏ꯫ ꯍꯣꯔꯔꯒꯤ ꯑꯅꯧꯕ ꯊꯥꯒꯠꯄꯤꯔꯛꯑꯣꯅꯁꯨ ꯊꯝꯃꯛꯏ꯫ ꯍꯣꯏ, ꯍꯣꯔꯔꯒꯤꯁꯨ ꯑꯗꯨꯝ ꯊꯥꯒꯠꯆꯔꯛꯀꯦ꯫ ꯇꯣꯉꯥꯟ ꯇꯣꯉꯥꯟꯕ ꯋꯥꯔꯤ ꯀꯌꯥ ꯑꯃ ꯑꯗꯨꯝ ꯍꯣꯔꯔꯒꯤ, ꯑꯗꯨ ꯅꯠꯇꯕꯁꯨ ꯑꯗꯨꯝ ꯊꯥꯏꯅꯒꯤ ꯐꯨꯡꯒꯥ ꯋꯥꯔꯤ, ꯄꯨꯋꯥꯔꯤ ꯁꯤꯒꯨꯝꯕ ꯃꯌꯥꯝꯁꯨ ꯂꯣꯏ ꯍꯥꯞꯆꯔꯛꯀꯦ꯫ ꯑꯩꯈꯣꯏꯗꯗꯪ ꯍꯦꯟꯖꯥꯡ ꯆꯪꯉꯦ, ꯃꯌꯥꯝꯁꯨ ꯀꯩꯀꯩ ꯍꯦꯟꯖꯥꯡ ꯆꯥꯔꯒꯦ ꯑꯗꯨꯝ ꯍꯥꯏꯕꯤꯔꯛꯑꯣ꯫ ꯆꯤꯆꯦꯅ ꯌꯥꯝ ꯐꯖꯩ꯫ ꯑꯔꯨꯅꯥ ꯊꯧꯅꯥꯎꯖꯝ, thank you. ꯆꯦ ꯁꯣꯅꯝ, ꯏꯟꯖꯥꯡꯁꯦ ꯃꯥꯟꯅꯩꯌꯦ ꯑꯩꯈꯣꯏ ꯀꯥꯟꯗ ꯁꯄꯅꯥꯁꯦ ꯊꯝꯃꯛꯑꯦ꯫ ꯁꯄꯅꯥꯁꯦ ꯃꯃꯥꯡꯗꯁꯨ ꯑꯩꯈꯣꯏꯕꯥꯅꯤ ꯏꯟꯖꯥꯡ ꯃꯥꯟꯅꯕ ꯅꯨꯃꯤꯠ ꯑꯃ ꯌꯥꯎꯈ꯭ꯔꯕꯅꯦ꯫ ꯍꯧꯖꯤꯛꯁꯦ ꯑꯗꯨꯝ ꯀꯩꯅꯣꯁꯦ ꯍꯥꯎꯕ ꯁꯧꯒ꯭ꯔꯤꯁꯦ꯫ ꯆꯦ ꯍꯣꯏꯒꯤ ꯃꯤꯡ ꯑꯝꯇ ꯍꯥꯏꯕꯤꯔꯝꯃꯣ, ꯅꯦꯟꯁꯤ ꯀꯣ꯫ ꯅꯦꯟꯁꯤ, ꯑꯩꯒꯤ ꯃꯤꯡꯅ ꯁꯣꯅꯝ ꯀꯧꯏ, ꯑꯩ ꯀꯩꯅꯧꯗꯒꯤꯅꯤ꯫ ꯑꯩꯒꯤ ꯃꯤꯡꯅ ꯑꯦꯂꯤꯁꯥ, ꯑꯩꯅ ꯀꯥꯡꯃꯣꯡꯗꯒꯤ꯫ ꯒꯤꯇꯥ ꯊꯤꯡꯕꯥꯏꯖꯝꯁꯦ ꯍꯥꯏ ꯑꯅ ꯑꯃꯨꯛꯁꯨ ꯊꯝꯕꯤꯔꯛꯑꯦ꯫ ꯍꯜꯂꯣ꯫ ꯁꯤꯁꯇꯔ ꯍꯣꯏꯒꯤ ꯑꯦꯅꯤꯃꯦꯁꯟ ꯄ꯭ꯔꯣꯒ꯭ꯔꯥꯝ꯫ ꯁꯤ ꯃꯇꯥꯡ ꯆꯥꯕꯗ ꯃꯌꯥꯝꯗ ꯈꯪꯍꯟꯖꯔꯛꯀꯦ꯫ ꯚꯣꯏꯁ ꯀꯩꯁꯨ ꯄꯤꯛꯇꯦꯀꯣ, ꯑꯗꯣꯝꯅ ꯄꯥꯏꯔꯤꯕ ꯐꯣꯟꯗꯣ ꯑꯇꯥꯡꯕ ꯑꯥꯏꯐꯣꯟꯒꯨꯝꯕ ꯑꯣꯏꯔꯝꯅꯤ꯫ ꯁꯥꯎꯟ ꯌꯥꯗꯦ, ꯈꯪꯉꯅꯤꯀꯣ꯫ ꯁꯥꯎ ꯌꯥꯗꯦ, ꯐꯥꯒꯤ ꯇꯧꯕꯅꯤꯅ ꯃꯀꯝ ꯃꯔꯨꯞꯅ ꯑꯃꯨꯛꯁꯨ ꯊꯝꯃꯛꯑꯦ꯫ ꯆꯦ ꯁꯣꯅꯝ, ꯆꯦ ꯂꯤꯁꯥꯅ ꯅꯨꯡꯉꯥꯏꯕ ꯗꯥꯏꯂꯣꯛ꯫ ꯇꯣꯝꯕ꯭ꯔꯝ ꯔꯤꯌꯦꯛꯁꯟ ꯗꯥꯏꯂꯣꯛ ꯇꯧꯊꯣꯛꯁꯤ꯫ ꯑꯩ ꯗꯥꯏꯂꯣꯛ ꯊꯤꯔꯛꯀꯦꯀꯣ, ꯏꯕꯥꯅꯤ ꯄꯨꯟꯕ꯫ ꯉꯔꯥꯡꯒꯤꯗꯣ ꯇꯧꯁꯤꯀꯣ꯫ ꯁꯦꯅꯨꯒ ꯊꯣꯏꯕꯤꯒꯒꯤ ꯗꯥꯏꯂꯣꯛ ꯃꯇꯦꯛ ꯑꯃ ꯇꯧꯊꯣꯛꯁꯤ꯫ ꯑꯩꯗꯤ ꯁꯟꯁꯥ꯫ ꯑꯍꯥꯎ ꯑꯍꯥꯎꯕ ꯆꯥꯏꯌꯦ ꯃꯀꯛꯃꯌꯨꯝ ꯐꯔꯨꯛꯁꯦ꯫ ꯉꯥꯍꯩ ꯍꯥꯏꯅꯁꯨ ꯊꯝꯕꯤꯔꯛꯑꯦ꯫ ꯍꯣꯏ꯫ ꯍꯣꯔꯔ ꯕꯨꯠꯀꯤꯅ ꯍꯦꯟꯅ ꯄꯥꯝꯃꯦ ꯍꯥꯏꯅ ꯊꯝꯕꯤꯔꯛꯑꯦꯀꯣ꯫ ꯕꯨꯠꯀꯤꯁꯨ ꯑꯃ ꯑꯩꯈꯣꯏ ꯁꯦꯝꯈꯤꯗꯥꯏꯅꯦ? ꯁꯦꯝꯃꯤꯕꯅꯦ ꯍꯧꯖꯤꯛ ꯑꯃ ꯍꯥꯞꯄꯤꯕꯗꯣ꯫ ꯑꯃꯝꯕꯅ ꯀꯧꯔꯦꯗꯣ ꯑꯣꯏꯗꯣꯏꯅꯦꯕꯀꯣ꯫ ꯌꯦꯡꯕꯤꯌꯣ ꯃꯌꯥꯝ꯫ ꯉꯁꯤ ꯃꯈꯥ ꯑꯩ ꯗꯥꯏꯂꯣꯛ ꯑꯝꯇꯪ ꯌꯦꯡꯖꯒꯦ꯫ ꯆꯦ ꯍꯣꯏꯅ ꯁꯦꯝꯕ ꯑꯦꯅꯤꯃꯦꯁꯟꯁꯤꯡꯁꯦ ꯌꯥꯝꯅ ꯅꯨꯡꯉꯥꯏ ꯍꯥꯏꯌꯦ꯫ Thank you. Thank you. ꯑꯗꯨꯝꯕ ꯁꯞꯄꯣꯔꯠ ꯇꯧꯕꯤꯌꯣ꯫ ꯆꯦ, ꯑꯩ ꯃꯊꯪ ꯂꯥꯏꯐꯇ ꯑꯃꯨꯛ ꯂꯥꯛꯂꯒꯦ, ꯐꯖꯅ ꯌꯥꯎꯕ ꯐꯪꯗ꯭ꯔꯦ꯫ ꯆꯦ ꯁꯄꯅꯥ, ꯀꯩꯁꯨ ꯀꯥꯏꯗꯦ, ꯊꯕꯛ ꯂꯩꯔꯕ ꯃꯥꯜꯂꯦ꯫ ꯃꯊꯪꯒꯤꯗ ꯑꯗꯨꯝ, ꯃꯊꯪꯒꯤꯗ ꯑꯃꯨꯛ ꯂꯥꯛꯑꯣ, ꯃꯊꯪꯒꯤꯗ ꯑꯃꯨꯛ ꯄꯨꯟꯅ ꯑꯃꯨꯛ ꯊꯦꯡꯅꯁꯦ꯫ ꯁꯤꯗ ꯂꯩ꯫ ꯃꯇꯦꯛ ꯈꯛꯇꯅꯦꯕꯀꯣ꯫ ꯌꯥꯝ ꯁꯥꯡꯕꯗꯤ ꯑꯣꯏꯗꯦ꯫ ꯍꯧꯖꯤꯛ ꯂꯥꯛꯀꯗꯕ ꯏꯄꯤꯁꯣꯠ ꯑꯣꯏꯗꯣꯏꯅꯦ ꯈꯝꯕ ꯊꯣꯏꯕꯤꯒꯤ꯫ ꯑꯗꯨꯗꯒꯤ ꯇꯥꯡꯀꯛ ꯑꯃꯈꯛ ꯂꯧꯈꯠꯆꯔꯀꯥꯟꯗ ꯂꯥꯛꯇ꯭ꯔꯤꯕꯀꯣ? ꯂꯥꯛꯇꯤ ꯂꯥꯛꯇ꯭ꯔꯤ, ꯍꯥꯄꯛꯑꯅꯤ ꯑꯗꯨꯒꯤ ꯋꯥꯔꯤ ꯃꯇꯦꯛ ꯑꯃꯈꯛ꯫ ꯌꯥꯔꯦ, ꯍꯧꯔꯁꯤ꯫ ꯑꯩꯅ ꯍꯧꯗꯣꯏꯔꯣ? ꯀꯃꯦꯟ ꯑꯃꯅꯤꯗꯪ ꯄꯥꯎꯀꯣ, ꯏꯕꯨꯡꯉꯣ ꯍꯥꯏꯐꯦꯠ ꯇꯣꯟ ꯌꯦꯡꯒꯦ꯫ ꯑꯗꯨꯗꯣ ꯍꯥꯏꯐꯦꯠꯇꯪ ꯇꯧꯅꯦ꯫ ꯅꯍꯥꯟ ꯐ꯭ꯔꯥꯏꯗꯦꯗ ꯑꯩꯗꯤ ꯌꯦꯡꯉꯨꯕꯅꯦ, ꯑꯗꯨ ꯂꯥꯏꯚ ꯇꯧꯔꯝꯗ꯭ꯔꯦ꯫ ꯍꯣꯏ, ꯇꯣꯡꯕ꯭ꯔꯝ ꯔꯤꯌꯦꯛꯁꯟ, ꯅꯦꯠ ꯅꯨꯡ ꯊꯤꯡꯕꯒ ꯑꯗꯩ ꯂꯩꯕꯥꯛꯀꯤ ꯏꯔꯥꯡ ꯂꯩꯕꯗꯨꯒ ꯑꯩꯈꯣꯏꯁꯦ ꯂꯥꯏꯚ ꯊꯥꯕꯗꯣ ꯈꯔ ꯈꯨꯗꯣꯡ ꯆꯥꯗꯕ ꯑꯗꯨꯗꯨꯒꯤꯅꯤ꯫ ꯁꯤꯁ ꯑꯅꯤꯃꯛ ꯐꯖꯩ, thank you Anan. Alisa and Sonam full support, ꯃꯇꯝ ꯁꯥꯡꯅ ꯃꯤꯌꯥꯝꯒꯤ ꯁꯦꯕꯥ ꯇꯧꯕ ꯉꯝꯕ ꯑꯣꯏꯖꯔꯣꯅ ꯋꯥꯁꯤꯝ ꯑꯍꯃꯗꯅ ꯊꯝꯕꯤꯔꯛꯏ꯫ ꯊꯥꯒꯠꯆꯔꯤ, ꯃꯌꯥꯝꯒꯤ ꯁꯦꯕꯥ ꯇꯨꯡ ꯀꯣꯏꯅ ꯑꯗꯨꯃꯛ ꯇꯧꯕ ꯉꯝꯕ ꯑꯣꯏꯖꯒꯦ, ꯃꯌꯥꯝꯅꯁꯨ ꯑꯗꯨꯃꯛ ꯅꯨꯡꯁꯤꯕꯤꯌꯨ꯫ ꯍꯣꯏ, ꯋꯥꯡꯂꯦꯟ ꯋꯥꯡꯈꯦꯝ, ꯍꯣꯏ, ꯑꯗꯨꯒꯤ ꯆꯥꯡꯗꯨꯗ ꯂꯩꯖꯔꯦ꯫ ꯍꯧꯔꯁꯤꯔꯥ? ꯈꯝꯅꯨꯗꯩ ꯑꯗꯨꯝ ꯍꯧꯔꯁꯤꯔꯥ? ꯈꯝꯅꯨꯗꯩ ꯍꯧꯔꯣꯔꯥ? ꯗꯥꯏꯂꯣꯛ ꯇꯥꯃꯤꯟꯅꯁꯤꯀꯣ ꯑꯗꯨꯗꯤ꯫ ꯅꯪꯅ ꯃꯖꯥ ꯏꯕꯦꯝꯃ, ꯅꯄꯨ ꯅꯅꯥꯏꯅ ꯆꯥꯅꯕ ꯅꯇꯥ ꯏꯪꯈꯣꯜꯗ ꯍꯧꯕ ꯇꯥꯎꯖꯤꯡ ꯍꯩꯔꯥꯡ ꯈꯔ ꯍꯦꯛꯆꯔꯨꯈꯤꯒꯦ, ꯂꯩꯕꯤꯔꯝꯃꯨ꯫ ꯐꯒꯅꯤ ꯏꯇꯥ꯫ ꯏꯕꯨꯡꯉꯣꯇꯣꯟ, ꯏꯕꯨꯡꯉꯣꯇꯣꯟꯗ ꯀꯔꯤꯒꯨꯝꯕ ꯋꯥ ꯑꯃꯠꯇ ꯍꯥꯏꯖꯒꯦ ꯍꯥꯏꯗꯅ ꯂꯥꯛꯄꯅꯦ꯫ ꯍꯌꯦꯡꯗꯤ ꯈꯨꯟꯊꯛ ꯈꯨꯟꯈꯥ ꯄꯥꯅꯥ ꯀꯥꯡꯖꯩ ꯁꯥꯟꯅꯒꯗꯧꯔꯤ꯫ ꯑꯩꯈꯣꯏꯒꯤ ꯈꯨꯟꯊꯛꯀꯤ ꯄꯥꯅꯥ ꯑꯁꯦ ꯅꯣꯞꯄꯦ꯫ ꯀꯥꯡꯖꯩ ꯈꯔ ꯌꯥꯎꯕꯤꯌꯨ ꯍꯥꯏꯗꯅ ꯅꯦꯛꯆꯕ ꯂꯥꯛꯆꯔꯤꯕꯅꯤ꯫ ꯔꯤꯗꯤꯡ ꯇꯧꯒꯦꯀꯣ꯫ ꯅꯣꯡꯕꯥꯟꯒꯤ ꯂꯝꯕꯥ ꯂꯩꯇ꯭ꯔꯗꯨꯅ ꯀꯥꯡꯖꯩ ꯁꯥꯟꯅꯗꯕ ꯇꯥꯔꯛꯂꯕꯗ, ꯊꯣꯏꯕꯤ ꯑꯩꯅ ꯅꯣꯡꯕꯥꯟꯒꯤ ꯂꯝꯕꯥ ꯄꯤꯒꯅꯤ, ꯄꯤꯗ꯭ꯔꯒꯅ ꯊꯣꯏꯕꯤ ꯑꯩ ꯏꯁꯥꯃꯛ ꯌꯥꯎꯒꯅꯤ ꯍꯥꯏꯔꯨꯕꯗꯒꯤ ꯈꯨꯟꯊꯛꯀꯤ ꯀꯥꯡꯖꯩꯔꯣꯜꯁꯤꯡꯅ ꯑꯩꯕꯨ ꯀꯥꯡꯖꯩꯔꯣꯏ ꯑꯣꯏꯅ ꯍꯥꯞꯈ꯭ꯔꯕꯅꯤ꯫ ꯅꯨꯄꯤꯖꯥ ꯑꯣꯏꯕꯤ ꯑꯩꯍꯥꯛꯇꯤ ꯏꯄꯥꯡꯒꯜ ꯏꯊꯧꯅꯥꯁꯨ ꯂꯩꯖꯗꯦ꯫ ꯑꯩꯅ ꯍꯥꯏꯖꯕꯗ ꯏꯕꯨꯡꯉꯣꯇꯣꯟꯅ ꯌꯥꯕꯤꯔꯛꯀꯅꯤ ꯈꯟꯅ ꯊꯧꯅꯥ ꯐꯅ ꯂꯩꯕꯥꯛ ꯃꯤꯌꯥꯝ ꯃꯃꯥꯡꯗ ꯆꯣꯡꯊꯣꯛꯇꯨꯅ ꯂꯥꯎꯖꯔꯨꯕꯅꯤ꯫ ꯃꯇꯨꯡꯗ ꯌꯥꯎꯕꯤꯗ꯭ꯔꯕꯁꯨ ꯍꯌꯦꯡꯒꯤ ꯀꯥꯡꯖꯩ ꯑꯁꯤꯗꯗꯤ ꯌꯥꯎꯕꯤꯗꯕ ꯌꯥꯗꯦ꯫ Thank you, ꯃꯇꯦꯛꯁꯤꯃ ꯈꯨꯗꯣꯜ ꯇꯝꯖꯒꯦ꯫ ꯀꯃꯦꯟ ꯑꯃꯨꯛ ꯈꯔ ꯄꯥꯊꯣꯛꯆꯒꯦ꯫ ꯃꯊꯪꯒꯤ ꯂꯥꯏꯚꯇ ꯀꯃꯦꯟ ꯐꯥꯔꯁ ꯇꯥꯕꯤ ꯇꯥꯅꯁꯤ, ꯐꯥꯔꯁ ꯀꯃꯦꯟ ꯇꯥꯅꯤ ꯍꯥꯏꯔꯝꯃꯣꯅ ꯃꯀꯛ ꯃꯌꯨꯝ ꯐꯔꯨꯡꯅ ꯊꯝꯃꯦ꯫ ꯌꯦꯡꯉꯁꯤ ꯀꯅꯥꯅ ꯍꯥꯟꯅ ꯆꯪꯉꯛꯄꯅꯣ ꯍꯥꯏꯕꯗꯣ꯫ ꯆꯤꯆꯦ, ꯑꯩꯈꯣꯏꯗꯤ ꯀꯥꯡꯁꯣꯏ ꯆꯥꯏꯌꯦ꯫ ꯑꯣ, ꯑꯔꯨꯅꯥ ꯊꯧꯅꯥꯎꯖꯝ, ꯑꯆꯝꯕꯁꯨ ꯍꯥꯎꯕꯅꯤ ꯌꯥꯝꯅ꯫ ꯐꯤ ꯁꯥꯅ ꯁꯥꯅ ꯌꯦꯡꯉꯤꯅꯦ ꯂꯥꯏꯚꯁꯦ ꯍꯥꯏꯅ ꯈꯨꯃꯟ ꯊꯣꯏꯕꯤ, thank you, ꯑꯗꯨꯃꯛ ꯌꯦꯡꯕꯤꯌꯣ꯫ ꯆꯦꯆꯦ ꯅꯨꯡꯉꯥꯏꯔꯤꯕ꯭ꯔꯣ? ꯀꯔꯤ ꯍꯦꯟꯖꯥꯡ ꯆꯥꯒꯦ ꯍꯥꯏꯅ ꯑꯕꯗꯨꯜ ꯁꯥꯇꯔ ꯍꯥꯏꯕ ꯃꯥꯜꯂꯦꯀꯣ꯫ ꯍꯣꯏ, ꯑꯗꯨꯝ ꯅꯨꯡꯉꯥꯏꯖꯔꯤ꯫ ꯑꯩ ꯁꯧꯒ꯭ꯔꯤ ꯊꯣꯡꯕ ꯆꯥꯔꯛꯑꯦ꯫ ꯗ ꯗꯦꯕꯤꯜ ꯚꯣꯏꯁꯇꯒꯤꯁꯨ ꯗꯥꯏꯂꯣꯛ ꯇꯧꯕꯤꯔꯛꯑꯣ ꯍꯥꯏꯅ ꯑꯕꯦꯝ ꯄꯨꯌꯥꯝꯅ ꯊꯝꯕꯤꯔꯛꯑꯦ꯫ ꯌꯥꯏꯌꯦ ꯑꯕꯦꯝ, ꯇꯧꯁꯦ꯫ ꯑꯩꯗꯤ ꯄꯨꯄꯨ ꯐꯣꯛ ꯇꯤꯚꯤ ꯍꯦꯛ ꯍꯧꯔꯛꯄꯗꯒꯤ ꯑꯗꯨꯝ ꯌꯦꯡꯉꯦ꯫ ꯇꯨꯡꯗꯁꯨ ꯅꯨꯡꯉꯥꯏ ꯅꯨꯡꯉꯥꯏꯕ ꯚꯤꯗꯤꯑꯣ ꯊꯥꯒꯠꯄꯤꯔꯛꯑꯣ ꯍꯥꯏꯅ ꯃꯩꯔꯥꯕ ꯌꯨꯝꯅꯥꯝꯅ ꯊꯝꯕꯤꯔꯛꯑꯦ꯫ ꯍꯣꯏ, ꯃꯩꯔꯥꯕ, ꯑꯗꯨꯃꯛ ꯌꯦꯡꯕꯤꯌꯣ꯫ ꯃꯃꯥꯡꯗꯒꯤꯁꯨ ꯍꯧꯅ ꯌꯦꯡꯕꯤꯔꯛꯑꯦꯅ ꯊꯝꯃꯛꯄꯁꯦ ꯌꯥꯝ ꯅꯨꯡꯉꯥꯏꯖꯩ꯫ ꯃꯇꯨꯡ ꯇꯥꯔꯛꯄꯁꯨ ꯑꯗꯨꯝ ꯁꯞꯄꯣꯔꯠ ꯇꯧꯕꯤꯌꯣ꯫ ꯑꯩꯈꯣꯏꯁꯨ ꯅꯨꯡꯉꯥꯏ ꯅꯨꯡꯉꯥꯏꯕ ꯚꯤꯗꯤꯑꯣ ꯃꯈꯜ ꯃꯈꯜ ꯑꯗꯨꯝ ꯍꯥꯞꯄ ꯉꯝꯕ ꯑꯣꯏꯖꯒꯦ꯫ ꯁꯦꯟꯗꯣꯏ ꯆꯥꯕꯒꯤ ꯑꯃꯨꯛ ꯇꯧꯁꯦ ꯆꯦ, ꯉꯍꯥꯟ ꯇꯧꯕꯗꯣ꯫ ꯌꯥꯝ ꯃꯥꯟꯈꯤꯕꯅꯤ꯫ ꯍꯣꯏ, ꯇꯣꯡꯕ꯭ꯔꯝ ꯔꯤꯌꯦꯛꯁꯟ ꯑꯗꯨꯃꯥꯏꯅ ꯈꯨꯗꯛꯇꯒ ꯉꯥꯏꯍꯥꯛꯀꯤ ꯁꯨꯝ ꯂꯥꯛꯅꯕꯣꯏ ꯐꯨꯏꯅꯕꯣꯏ ꯑꯋꯥꯏ ꯑꯈꯨꯝꯒ ꯇꯧꯔ ꯇꯧꯕ ꯗꯥꯏꯂꯣꯛꯁꯦ꯫ ꯅꯨꯡꯉꯥꯏꯕꯅꯦ, ꯃꯌꯥꯝꯅ ꯑꯗꯨꯝ ꯁꯥꯒꯠꯂꯒ ꯑꯗꯨꯝ ꯈꯨꯗꯛꯇ ꯑꯗꯨꯝ ꯇꯧꯕ ꯍꯥꯏꯕꯗꯣ꯫ ꯑꯗꯨꯝ ꯃꯌꯥꯝꯅ ꯑꯄꯥꯝꯕꯗꯣ ꯑꯗꯨꯝ ꯍꯥꯏꯕꯤꯔꯛꯑꯣ, ꯍꯥꯏꯗꯤ ꯁꯨꯃꯥꯏꯅ ꯇꯧꯔꯛꯑꯣꯅ ꯃꯥꯒꯤ ꯍꯥꯏꯕ ꯑꯗꯨꯃꯥꯏꯅ ꯑꯗꯨꯝ ꯍꯩꯇ꯭ꯔꯁꯨ ꯍꯩꯇꯅ ꯑꯗꯨꯝ ꯇꯧꯖꯔꯛꯀꯦ, ꯇꯥꯃꯤꯟꯅꯁꯦ꯫ ꯊꯣꯏꯕꯤꯆꯥ, thank you. ꯆꯦ ꯈꯝꯕ ꯊꯣꯏꯕꯤꯗꯤ ꯊꯥꯒꯠꯂꯛꯀꯗꯕ ꯀꯌꯥꯝ ꯋꯥꯠꯂꯤꯒꯦ ꯍꯥꯏꯅ ꯊꯝꯕꯤꯔꯛꯑꯦ ꯑꯕꯦꯝ꯫ ꯈꯝꯕ ꯊꯣꯏꯕꯤ ꯍꯧꯖꯤꯛ ꯁꯦꯝꯖꯔꯤ ꯑꯕꯦꯝ, ꯑꯊꯨꯕ ꯃꯇꯝꯗ ꯊꯥꯒꯠꯂꯛꯀꯦ꯫ ꯑꯗꯨꯒ ꯊꯣꯏꯕꯤꯆꯥ ꯍꯨꯏꯗ꯭ꯔꯣꯝ ꯂꯥꯏꯚꯁꯤꯗ ꯆꯪꯕꯤꯔꯛꯄꯒꯤꯗꯃꯛꯇ ꯇꯔꯥꯝꯅ ꯑꯣꯛꯆꯔꯤ꯫ ꯃꯇꯦꯛ ꯑꯃ, ꯃꯧ ꯑꯅꯤ ꯈꯠꯅꯕꯩ ꯃꯇꯦꯛ ꯑꯃ ꯇꯧꯕꯤꯌꯣ ꯁꯤꯁꯇꯔ꯫ ꯈꯠꯅꯕ ꯆꯩꯅꯕꯒꯨꯝꯕꯒꯤ ꯃꯇꯥꯡꯁꯦ ꯑꯣꯏꯅ ꯗꯥꯏꯂꯣꯛꯁꯦ ꯈꯔ ꯑꯗꯨꯝ ꯄꯥꯝꯕꯗꯧꯅ ꯇꯧꯋꯤ ꯀꯃꯦꯟꯁꯦ꯫ ꯏꯕꯥꯅꯤꯕꯨ ꯈꯠꯅꯔꯗ꯭ꯔꯅꯦ ꯃꯌꯥꯝ ꯃꯃꯥꯡꯁꯤꯗ? ꯑꯃꯨꯛꯁꯨ ꯈꯠꯅꯍꯟꯈꯤꯕꯅꯦ꯫ ꯍꯣꯏ, ꯈꯠꯅ ꯊꯣꯛꯄ ꯇꯥꯔꯦꯗꯅ꯫ ꯆꯥꯏꯅꯕꯒꯤ ꯄꯔꯥ ꯑꯃ ꯌꯥꯎꯕꯅꯦ ꯀ꯭ꯂꯥꯁ 6ꯀꯤ ꯅꯣꯡꯌꯦꯟꯗ, ꯑꯗꯨꯗꯣ ꯁꯦꯝꯕꯤꯌꯨ꯫ ꯑꯣ, ꯑꯕꯗꯨꯜ ꯁꯥꯇꯔ꯫ ꯑꯣ, ꯀꯩꯅꯣ, ꯇꯥ ꯆꯥꯏꯅꯕꯒꯤꯗꯣ ꯑꯣꯏꯗꯣꯏꯔꯥ? ꯍꯣꯏ, ꯑꯗꯨꯗꯣ ꯑꯩꯈꯣꯏ ꯑꯃꯨꯛ ꯂꯦꯁꯟꯗꯣ ꯌꯦꯡꯖꯔꯨꯒꯦ, ꯑꯗꯨꯒ ꯁꯦꯝꯕ ꯌꯥꯕ ꯑꯣꯏꯇꯥꯔꯒꯗꯤ ꯁꯦꯝꯖꯔꯛꯀꯦ꯫ ꯆꯦ, ꯉꯁꯤꯗꯤ ꯂꯥꯏꯚ ꯌꯥꯎꯕ ꯈꯔ ꯊꯦꯡꯈ꯭ꯔꯦ ꯍꯥꯏꯅ ꯊꯝꯕꯤꯔꯛꯑꯦ꯫ ꯀ꯭ꯂꯦꯖꯤ ꯀ꯭ꯔꯥꯐꯇꯔ, ꯍꯣꯏ꯫ ꯊꯦꯡꯉꯁꯨ ꯊꯦꯡꯅ ꯉꯁꯤꯒꯤ ꯂꯥꯏꯚꯁꯤꯗ ꯑꯗꯨꯝ ꯆꯪꯕꯤꯔꯛꯄ, ꯁꯔꯨꯛ ꯌꯥꯕꯤꯔꯛꯄꯁꯦ ꯌꯥꯝ ꯅꯨꯡꯉꯥꯏꯖꯩ, ꯊꯥꯒꯠꯆꯔꯤ꯫ ꯔꯣꯍꯤꯠ, ꯂꯥꯏꯚꯁꯤꯗ ꯇꯔꯥꯝꯅ ꯑꯣꯛꯆꯔꯤ꯫ ꯍꯣꯏ꯫ ꯑꯣ, ꯑꯣꯏꯗ ꯑꯣꯏꯔꯝꯒꯗꯕ ꯃꯥꯜꯂꯦ ꯁꯤꯁꯇꯔ ꯁꯣꯅꯝꯅ ꯊꯣꯏꯕꯤ ꯁꯥꯕꯁꯦ ꯏꯄꯛꯇ ꯄꯛꯑꯦ ꯍꯥꯏꯅ ꯃꯀꯛꯃꯌꯨꯝ ꯁꯝꯕꯤ꯫ Thank you, ꯃꯀꯛꯃꯌꯨꯝ ꯐꯥꯔꯨꯛ, ꯊꯥꯒꯠꯃꯜꯂꯤ꯫ ꯃꯥꯗꯤ ꯑꯐꯕ ꯁꯥꯕ ꯌꯥꯝ ꯄꯛꯄꯅꯦ꯫ ꯅꯨꯡꯉꯥꯏꯔꯤꯕ ꯑꯄꯨꯒꯤ ꯇꯤꯝ ꯑꯅ ꯊꯝꯃꯤꯀꯣ, ꯑꯍꯟꯖꯥꯎ ꯅꯥꯎꯔꯦꯝꯅ꯫ ꯍꯣꯏ, ꯅꯨꯡꯉꯥꯏꯖꯔꯤ ꯍꯥꯏꯅ ꯊꯝꯖꯒꯦ꯫ ꯑꯧ, ꯃꯥꯅꯦ꯫ ꯀꯂꯁꯥ ꯂꯩꯕ, ꯑꯗꯨꯗꯒꯤ ꯈꯔ ꯆꯪꯁꯤꯜꯂꯦ꯫ ꯑꯗꯨꯝ ꯅꯛꯅꯔꯦ, ꯀꯂꯁꯥ ꯂꯩꯕ ꯑꯗꯨꯋꯥꯏꯗ ꯑꯣꯏꯗꯣꯏꯅꯦ꯫ ꯀꯩ ꯍꯥꯏꯅꯣ? ꯃꯥꯅꯦ, ꯃꯥꯅꯦ, ꯃꯥꯅꯦ꯫ ꯇꯥ ꯆꯥꯏꯅꯕꯒꯤꯅꯦ꯫ ꯑꯣ, ꯍꯣꯏ, ꯇꯥ ꯆꯥꯏꯅꯕꯒꯤꯗꯣ꯫ ꯐꯗꯤ ꯐꯖꯈꯤꯕꯅꯦ, ꯑꯗꯨꯗꯣ ꯑꯩꯈꯣꯏ ꯀꯥꯎꯊꯣꯛꯎꯔꯦ꯫ ꯅꯤꯡꯁꯤꯡꯕꯤꯔꯛꯄꯁꯦ ꯌꯥꯝ ꯅꯨꯡꯉꯥꯏꯖꯩ꯫ ꯑꯩꯈꯣꯏ ꯁꯦꯝꯅꯕ ꯍꯣꯠꯅꯖꯒꯦ꯫ ꯆꯦ ꯑꯅꯤ ꯌꯦꯡꯕꯗ ꯃꯒꯨꯟ ꯌꯥꯝꯅ ꯂꯩ꯫ ꯃꯤꯅꯒ ꯂꯥꯛꯆꯕ ꯌꯥꯒꯗꯕ ꯅꯨꯄꯤ ꯅꯠꯇꯦ꯫ ꯍꯤꯔꯝ ꯈꯨꯗꯤꯡ ꯆꯟꯅꯕ ꯃꯩꯇꯩ ꯅꯨꯄꯤ ꯍꯥꯏꯕꯗ ꯅꯣꯞꯇꯦ꯫ ꯄꯛꯆꯩ ꯏꯆꯦ ꯑꯅꯤꯕꯨ ꯊꯝꯕꯤꯔꯦ꯫ Thank you, Biswamitra ꯌꯨꯝꯅꯥꯝ꯫ ꯑꯁꯨꯛ ꯌꯥꯝꯅ ꯊꯥꯒꯠꯄꯤꯔꯛꯄꯁꯦ ꯀꯩ ꯍꯥꯏꯅ ꯈꯨꯝꯒꯗꯕꯅꯣ ꯈꯪꯗꯦ꯫ ꯌꯥꯝꯅ ꯊꯥꯒꯠꯄꯤꯔꯛꯄꯒꯤꯗꯃꯛꯇꯁꯨ Thank you. Thank you. ꯆꯦ ꯂꯣꯟ ꯐꯣꯇꯣ ꯑꯃ ꯊꯥꯒꯠꯄꯤꯔꯛꯑꯣ ꯍꯥꯏ꯫ ꯀꯂꯁꯥꯗ ꯑꯗꯨꯝ ꯕꯣꯜ ꯁꯥꯟꯅꯕ ꯂꯥꯛꯑꯦ ꯏꯆꯦ ꯃꯔꯛ ꯃꯔꯛꯇ꯫ ꯑꯣ, ꯇꯣꯡꯕ꯭ꯔꯝ ꯔꯣꯁꯟ, ꯀꯂꯁꯥ ꯂꯩꯕꯗꯣ ꯑꯗꯨꯋꯥꯏꯗ ꯑꯗꯨꯝ ꯑꯣꯏꯗꯣꯏꯅꯦ, ꯑꯩꯈꯣꯏ ꯂꯩꯀꯥꯏꯅꯦ ꯑꯗꯨꯗꯣ꯫ ꯋꯤꯜꯖꯤꯠ ꯑꯉꯣꯝꯁꯦ ꯍꯧꯖꯤꯛ ꯈꯛꯇ ꯂꯥꯏꯚ ꯆꯪꯕꯤꯔꯛꯄ ꯃꯥꯜꯂꯦ꯫ ꯑꯩꯁꯦ ꯂꯥꯏꯚ ꯆꯪꯕ ꯈꯔ ꯊꯦꯡꯈ꯭ꯔ ꯃꯥꯜꯂꯦ꯫ ꯀꯩ ꯀꯩ ꯃꯊꯦꯜ ꯆꯥꯔꯛꯀꯦ ꯉꯁꯤ ꯍꯥꯏꯅ ꯊꯝꯕꯤꯔꯛꯑꯦ꯫ ꯑꯧ, ꯋꯤꯜꯖꯤꯠ ꯑꯉꯣꯝꯁꯦ ꯅꯍꯥꯟꯈꯩꯗꯤ ꯑꯗꯨꯝ ꯌꯥꯝ ꯉꯟꯅ ꯑꯗꯨꯝ ꯊꯨꯅ ꯆꯪꯉꯛꯄꯅꯦ ꯂꯥꯏꯚꯁꯦ꯫ ꯑꯩꯁꯦ ꯁꯧꯒ꯭ꯔꯤ ꯊꯣꯡꯕ ꯆꯥꯏ, ꯑꯗꯨꯒ ꯑꯩꯅ ꯎꯇꯤ ꯊꯣꯡꯕ ꯆꯥꯔꯛꯑꯦ꯫ ꯉꯁꯥꯏꯅ ꯍꯥꯏꯗꯤ ꯍꯥꯏꯈ꯭ꯔꯕꯅꯤ ꯏꯟꯖꯥꯡꯁꯤꯗꯣ, ꯋꯤꯜꯖꯤꯠꯁꯦ ꯍꯧꯖꯤꯛꯇ ꯆꯪꯉꯛꯄ ꯑꯣꯏꯕꯅꯤꯅ ꯑꯃꯨꯛ ꯍꯟꯅ ꯍꯥꯏꯖꯒꯦ꯫ ꯀꯩꯃꯤ ꯊꯥꯗꯣꯛꯂꯛꯈꯤꯔꯣꯏꯗ꯭ꯔꯣ ꯆꯦ ꯍꯥꯏꯅ ꯊꯝꯕꯤꯔꯛꯑꯦ꯫ ꯆꯦꯁꯝ ꯆꯦꯁꯝ ꯋꯥꯔꯤꯁ꯫ ꯆꯦꯁꯝ ꯋꯥꯔꯤꯁ꯫ ꯀꯩꯃꯤꯁꯤꯃꯗꯤ ꯃꯇꯝ ꯈꯤꯇꯪ ꯂꯧꯔꯅꯤ, ꯊꯥꯗꯤ ꯊꯥꯖꯔꯛꯈꯤꯒꯦ, ꯑꯗꯨꯕꯨ ꯁꯥꯎꯕ ꯌꯥꯗꯦ ꯃꯌꯥꯝ, ꯈꯔ ꯉꯥꯏꯃꯤꯟꯅꯔꯁꯤ꯫ ꯆꯤꯆꯦ ꯂꯤꯁꯥꯒꯤ ꯂꯝꯁꯦ ꯀꯥꯏꯗꯩ ꯑꯣꯏꯗꯣꯏꯅꯣ? ꯇꯣꯡꯕ꯭ꯔꯝ ꯂꯩꯁꯟ ꯍꯥꯏ꯫ ꯑꯩꯒꯤ ꯂꯝꯁꯦ ꯀꯥꯡꯃꯣꯡꯗꯩꯅꯦꯕꯀꯣ꯫ ꯀꯥꯡꯃꯣꯡꯁꯦ ꯈꯔ ꯂꯥꯞꯈꯤꯕ ꯃꯤꯅꯗꯤ ꯍꯦꯛꯇ ꯈꯪꯗꯕꯅꯦ꯫ ꯈꯪꯗꯕꯅꯦ꯫ ꯅꯝꯕꯣꯜꯗꯒꯤ ꯀꯤꯂꯣꯃꯤꯇꯔ 5ꯃꯨꯛ ꯆꯪꯉꯒ ꯂꯩ ꯀꯥꯡꯃꯣꯡ꯫ ꯀꯩꯅꯣ ꯇꯧꯋꯦꯕ, ꯀꯩꯅꯧꯒꯨꯝꯕ ꯀꯩꯒꯨꯝꯕ ꯁꯤꯒꯨꯝꯕꯁꯦ, ꯀꯥꯡꯃꯣꯡ ꯃꯅꯨꯡ ꯆꯪꯁꯤꯟꯕꯁꯦ ꯄꯥꯛ ꯈꯪꯗꯕꯒꯤꯅꯦ꯫ ꯈꯪꯗꯕ꯫ ꯅꯝꯕꯣꯜ ꯅꯞꯄꯒꯗꯤ ꯑꯗꯨꯃꯥꯏꯅ ꯈꯪꯕꯅꯦꯕ꯫ ꯅꯝꯕꯣꯜ ꯀꯥꯡꯃꯣꯡ꯫ ꯗꯥꯏꯂꯣꯛꯁꯦ ꯑꯩ ꯑꯗꯨꯝ ꯏꯔꯛꯑꯒꯦ, ꯑꯗꯨꯅ ꯆꯤꯆꯦ ꯑꯣꯏꯅ ꯇꯧꯕꯅ ꯐꯔꯅꯤ, ꯗꯥꯏꯂꯣꯛ ꯊꯤꯕꯁꯤ ꯃꯇꯝ ꯃꯥꯡꯅꯤꯕ꯫ ꯑꯕꯦꯝ, ꯑꯗꯨꯅ ꯕꯦꯁꯅꯦ, ꯌꯥꯝ ꯐꯩꯌꯦ꯫ ꯑꯗꯨꯝ ꯀꯣ ꯗꯥꯏꯂꯣꯛꯁꯦ ꯑꯗꯨꯝ ꯏꯕꯤꯔꯛꯑꯣ, ꯑꯩꯈꯣꯏꯒꯤ ꯏꯄꯨ ꯐꯣꯛ ꯇꯤꯚꯤꯗ ꯌꯥꯎꯈꯤꯕꯕꯨ ꯑꯣꯏꯔꯁꯨ, ꯌꯥꯎꯗꯕꯕꯨ ꯑꯣꯏꯔꯁꯨ ꯑꯗꯨꯝ ꯇꯧꯖꯔꯛꯀꯦ꯫ ꯈꯨꯟꯗ꯭ꯔꯥꯛꯄꯝ ꯑꯟꯖꯂꯤꯅ ꯍꯥꯏꯅ ꯊꯝꯕꯤꯔꯛꯏ꯫ ꯑꯟꯖꯂꯤ, ꯇꯔꯥꯝꯅ ꯑꯣꯛꯆꯔꯤ꯫ ꯋꯥꯡꯂꯦꯟ ꯋꯥꯡꯈꯦꯝꯁꯦ ꯀꯥꯔꯟꯅꯦ꯫ ꯌꯥꯝ ꯄꯛꯆꯩ ꯃꯃꯥ꯫ ꯑꯍꯟꯖꯥꯎ ꯅꯥꯎꯔꯦꯝ, ꯊꯥꯒꯠꯆꯔꯤ꯫ ꯏꯆꯦ ꯅꯦꯂꯤꯕꯨ ꯀꯔꯤ ꯂꯝꯗꯒꯤꯅꯣ? ꯂꯝꯁꯦ ꯑꯩꯅ ꯅꯝꯕꯣꯜ ꯀꯥꯃꯨꯡꯗꯒꯤ꯫ ꯑꯗꯨꯒ ꯑꯩꯅ ꯀꯩꯅꯧꯗꯒꯤ꯫ ꯆꯦ ꯑꯅꯤ ꯃꯧ ꯑꯅꯤꯒꯤ ꯃꯆꯥꯁꯤꯡ ꯈꯠꯅꯕ, ꯃꯆꯥꯁꯤꯡ ꯃꯤꯆꯪ ꯆꯪꯉꯒ ꯈꯠꯅꯕꯒꯤ ꯗꯥꯏꯂꯣꯛ ꯑꯣꯏꯅ ꯇꯧꯕꯤꯔꯛꯑꯣ ꯆꯦ ꯍꯥꯏ꯫ ꯇꯧꯁꯤ ꯃꯇꯦꯛ ꯑꯃꯇꯪ, ꯍꯥꯏꯕꯗꯤ ꯉꯁꯥꯏꯗꯒꯤ ꯑꯗꯨꯝ ꯈꯠꯅꯕꯒꯤ ꯁꯨꯃꯥꯏꯅ ꯗꯥꯏꯂꯣꯛꯁꯤ ꯇꯧꯔꯛꯑꯣ ꯍꯥꯏ ꯂꯩꯔꯕꯅꯤꯅ, ꯑꯝꯇꯪꯗꯤ ꯇꯧꯔꯒꯦꯕꯀꯣ꯫ ꯀꯩꯅꯣꯝꯃꯗꯤ ꯉꯥꯛꯇꯪꯗꯤ ꯁꯥꯒꯠꯇꯕꯗꯤ ꯌꯥꯔꯣꯏ꯫ ꯌꯥꯔꯣꯏꯕ, ꯍꯥꯏꯗꯤ ꯈꯠꯅꯗꯣꯏꯗꯣ ꯀꯩ ꯄꯤꯔꯦ ꯍꯥꯏꯕꯗꯤ ꯇꯨ ꯃꯆꯥꯁꯤꯡꯒꯤ ꯃꯤꯆꯪ ꯆꯪꯕꯒꯤꯀꯣ ꯈꯠꯅꯕꯒꯤ ꯗꯥꯏꯂꯣꯛ ꯑꯣꯏꯅ ꯇꯧꯔꯛꯑꯣ ꯍꯥꯏ꯫ ꯑꯣꯏꯔꯅꯤꯗꯅ꯫ ꯃꯤꯆꯪ ꯆꯪꯁꯤ, ꯀꯩꯒꯤ ꯃꯤꯆꯪ ꯆꯪꯁꯤꯒꯦ? ꯍꯧꯔꯁꯤꯀꯣ, ꯑꯩ ꯇꯧꯔꯛꯀꯦ, ꯊꯣꯛꯂꯛꯀꯅꯤꯁꯦ꯫ ꯍꯣꯏ꯫ ꯀꯔꯤꯅꯣ ꯏꯆꯦ? ꯑꯉꯥꯡꯁꯤꯅ ꯏꯆꯦꯒꯤ ꯐꯤꯔꯣꯟꯗꯣ ꯈꯤꯇꯪ ꯄꯥꯏꯔꯝꯕꯒꯤꯗꯃꯛꯇ ꯑꯁꯨꯛ ꯊꯤꯅ ꯐꯨꯕꯤꯔꯛꯏꯁꯤꯕꯣ? ꯐꯤꯗꯣ ꯑꯇꯥꯡꯕ, ꯑꯇꯥꯡꯕ, ꯂꯨꯄꯥ ꯂꯤꯁꯤꯡꯅꯦ 20-30 ꯄꯤꯕꯗꯨꯗꯅꯦ, ꯃꯈꯨꯠꯇꯨꯅꯅꯦ ꯆꯣꯠ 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 ꯆꯣꯠ, ꯀꯔꯤ ꯄꯥꯏꯔꯨꯏꯅꯣꯁꯨ ꯈꯪꯗꯦ, ꯏꯃꯣꯠ ꯃꯣꯠꯈꯩ ꯄꯥꯏꯔꯝꯕꯒꯤ ꯄꯨꯡꯃꯣꯠ ꯃꯣꯠꯂꯒꯅꯤ ꯂꯩꯔꯝꯃꯤꯁꯦ, ꯈꯪꯉꯦꯗꯅ? ꯑꯉꯥꯡꯗꯨꯅ ꯀꯔꯤ ꯈꯪꯗꯣꯔꯤꯒꯦ? ꯆꯨꯝꯅ ꯄꯥꯏꯒꯅꯨ ꯈꯣꯠꯀꯅꯨ ꯍꯥꯏꯔ ꯂꯣꯏꯔꯦ꯫ ꯅꯪꯒꯤ ꯅꯆꯥꯗꯣ ꯃꯈꯨꯠ ꯃꯁꯥꯗꯣ ꯃꯌꯥꯝꯗꯩ ꯀꯅꯥꯅ ꯍꯦꯟꯅ ꯂꯦꯡꯉꯤꯅꯦ? ꯄꯥꯏꯕꯗꯣ ꯑꯇꯩ ꯑꯃ ꯍꯦꯛꯇ ꯄꯥꯏꯌꯣ, ꯂꯩꯔꯤꯕ ꯃꯌꯥꯝꯗꯣ ꯄꯥꯏꯗꯤꯌꯦ꯫ ꯃꯤꯅ ꯐꯖꯅ ꯆꯦꯛꯁꯤꯟꯅ ꯊꯨꯞꯄꯒ ꯊꯝꯃꯤꯕ, ꯈ꯭ꯋꯥꯏꯗꯩ ꯇꯥꯡꯕꯅꯦꯅ ꯊꯝꯃꯤꯕ, ꯂꯧꯔꯛꯇ ꯉꯥꯏꯔꯤꯕꯗꯨꯕꯨ ꯆꯦꯟꯖꯜꯂꯒ ꯍꯥꯡꯗꯣꯛ ꯁꯨꯃꯥꯏꯅ ꯁꯨꯃꯥꯏꯅ ꯍꯦꯛꯇ ꯄꯥꯏ ꯍꯥꯏꯕ꯫ ꯏꯆꯦꯒꯤꯗꯨꯗꯤꯅꯦ, ꯑꯩꯉꯣꯟꯗ ꯌꯥꯅꯤꯡꯗꯕꯗꯣ ꯑꯉꯥꯡꯗꯣ ꯇꯥꯏꯅꯕ ꯃꯥꯜꯂꯤ꯫ ꯑꯗꯨꯃꯥꯏꯅꯒꯗꯤ ꯇꯧꯕꯤꯔꯛꯀꯅꯨꯗ ꯏꯆꯦ꯫ ꯑꯩꯅ ꯀꯩꯒꯤꯅꯣ ꯅꯪꯒꯤ ꯑꯉꯥꯡꯗꯣ ꯐꯨꯅꯤꯡꯗꯣꯏꯁꯦ? ꯅꯪꯉꯣꯟꯗ ꯀꯩꯒꯤꯅꯣ ꯑꯩꯅ ꯇꯥꯏꯅꯅꯤꯡꯗꯣꯏꯁꯦ? ꯅꯪꯒꯤ ꯐꯤꯗꯣ ꯑꯗꯨꯗ ꯑꯩ ꯏꯆꯥꯅꯒ ꯄꯥꯏꯔꯗꯤ ꯃꯥꯏ ꯄꯦꯝꯃ ꯃꯈꯨꯠꯀ ꯊꯨꯗꯦꯛꯑꯒ ꯊꯥꯔꯅꯤꯅꯦ꯫ ꯑꯩꯗꯤꯅꯦ, ꯐꯨꯗ ꯐꯨꯔꯒꯅꯦ ꯊꯥꯈꯤꯗꯣ꯫ ꯌꯥꯝ ꯇꯧꯔꯛꯀꯅꯨ꯫ ꯑꯁꯨꯛ ꯊꯤꯅ ꯐꯨꯕꯤꯔꯛꯏꯁꯤꯕꯨ ꯀꯩꯒꯤꯅꯣ ꯍꯥꯏꯕꯅꯤꯗ꯫ ꯏꯃꯥ, ꯅꯪ ꯐꯤꯗꯣ ꯌꯦꯡꯒꯦꯔꯥ? ꯐꯤꯗꯣ ꯌꯦꯡꯒꯦꯔꯥ? ꯑꯩꯗꯤ ꯁꯥꯎꯅꯤꯡꯕꯗꯅꯅꯦ ꯁꯦꯒꯥꯏꯔꯒ ꯂꯪꯊꯣꯛꯈ꯭ꯔꯕꯅꯦ꯫ Thank you. Thank you. ꯈꯨꯗꯛꯀꯤ ꯑꯣꯏꯕꯅꯤꯅ ꯑꯁꯣꯏꯕ ꯌꯥꯎꯔꯁꯨ ꯉꯥꯛꯄꯤꯌꯣ꯫ ꯄꯨꯄꯨ ꯐꯣꯛ ꯇꯤꯚꯤꯒꯤ ꯑꯥꯔꯇꯤꯁꯁꯤꯡꯅ ꯐꯤꯂꯝꯒꯤ ꯃꯤ ꯈꯔꯒ ꯄꯨꯜꯂꯒ ꯃꯅꯤꯄꯨꯔ ꯍꯣꯔꯔ ꯋꯦꯕ ꯁꯤꯔꯤꯁ ꯑꯃ ꯍꯧꯖꯤꯛ ꯌꯨꯇ꯭ꯌꯨꯕꯇ ꯊꯥꯒꯠꯂꯤ꯫ ꯑꯗꯨ ꯀꯅꯥ ꯀꯅꯥ ꯌꯦꯡꯉꯗꯤ ꯃꯃꯤꯡ ꯈꯪꯕ ꯌꯥꯎꯕ꯭ꯔꯥ? ꯑꯩꯕꯨꯗꯤ ꯈꯪꯉꯤ꯫ ꯃꯀꯛ ꯃꯌꯨꯝ ꯐꯔꯨꯛꯁꯦ ꯑꯩꯈꯣꯏꯒꯤ ꯂꯥꯏꯚꯁꯤꯗ ꯀꯣꯏꯁꯟ ꯑꯗꯨꯝ ꯍꯪꯕꯤꯕꯅꯦ, ꯉꯁꯤꯁꯨ ꯍꯪꯉꯛꯑꯦ, ꯃꯌꯥꯝꯅ ꯔꯤꯄ꯭ꯂꯥꯏ ꯄꯤꯕꯤꯔꯛꯑꯣ꯫ ꯑꯩꯗꯤ ꯀꯗꯥꯏ ꯌꯧꯈ꯭ꯔꯦ? ꯑꯣ, ꯑꯣ꯫ ꯆꯦꯅꯤꯁꯦ ꯀꯨꯏꯔꯦ ꯎꯗꯕꯅ ꯑꯕꯥꯁ ꯀꯣꯁꯥꯝ꯫ ꯑꯕꯥꯁ ꯀꯣꯁꯥꯝꯁꯤꯁꯨ ꯎꯗꯕ ꯀꯨꯏꯔꯦ ꯑꯩꯈꯣꯏꯒꯤ ꯂꯥꯏꯚꯁꯤꯗ ꯆꯪꯉꯛꯇꯕ꯫ ꯉꯁꯤ ꯑꯃꯨꯛ ꯆꯪꯉꯛꯄꯒꯤꯗꯃꯛꯇ ꯇꯔꯥꯝꯅ ꯑꯣꯛꯆꯔꯤ꯫ ꯂꯥꯏꯚꯁꯦ ꯍꯦꯛꯇ ꯊꯦꯡꯅꯕ ꯐꯪꯗꯦ꯫ ꯅꯍꯥꯟꯒꯤ ꯂꯥꯏꯚ ꯊꯥꯕꯁꯨ ꯊꯕꯛ ꯈꯔ ꯆꯤꯟꯕꯅꯤꯅ꯫ ꯑꯩꯈꯣꯏꯒꯤ ꯂꯥꯏꯚꯁꯦ, ꯑꯟꯖꯂꯤꯀꯣ, ꯑꯩꯈꯣꯏꯒꯤ ꯂꯥꯏꯚꯁꯦ ꯍꯥꯟꯅꯒꯕꯨꯗꯤ ꯃꯇꯝꯁꯦ ꯑꯣꯟꯊꯣꯛꯅꯔꯦ꯫ ꯍꯟꯗꯛ ꯏꯀꯨꯏ ꯀꯨꯏꯗ꯭ꯔꯤꯀꯣ ꯑꯣꯟꯊꯣꯛꯄ꯫ ꯍꯣꯏ, ꯍꯣꯏ꯫ ꯐ꯭ꯔꯥꯏꯗꯦꯒ ꯇ꯭ꯌꯨꯁꯗꯦꯒ ꯊꯥꯏꯀꯣ ꯑꯩꯈꯣꯏꯒꯤꯁꯦ꯫ ꯑꯗꯣ ꯍꯥꯟꯅꯗꯤ ꯄꯨꯡ 1ꯗ ꯊꯥꯕꯅꯦ, ꯑꯗꯣ ꯍꯧꯖꯤꯛꯇꯤ ꯄꯨꯡ 3ꯗ ꯑꯣꯏꯅ ꯊꯥꯔꯦ꯫ ꯃꯇꯨꯡꯗꯒꯤꯗꯤ ꯄꯨꯡꯁꯦ ꯌꯦꯡꯉꯒ ꯉꯥꯏꯕꯤꯔꯝꯃꯣ, ꯑꯩꯈꯣꯏꯁꯨ ꯁꯨꯡꯁꯣꯏ ꯁꯣꯏꯗꯅ ꯂꯥꯛꯅꯕ ꯍꯣꯠꯅꯖꯒꯦ꯫ ꯀꯥꯏ ꯌꯧꯈ꯭ꯔꯒꯦ? ꯑꯣ, ꯑꯣ꯫ ꯏꯆꯟꯁꯤꯡꯒꯤ ꯂꯥꯏꯚ ꯄꯨꯡ ꯀꯌꯥ? ꯑꯣ, ꯁꯤ ꯍꯧꯖꯤꯛꯀꯤꯗꯨꯔꯥ? ꯄꯨꯡ ꯀꯌꯥꯗꯩ ꯊꯥꯕ ꯍꯧꯕꯤꯒꯦ ꯍꯥꯏꯕꯗꯣ? ꯄ꯭ꯔꯤꯌꯥꯅꯟꯗ ꯅꯟꯗ, ꯄꯨꯡ 3ꯗꯒꯤ ꯊꯥꯕ ꯍꯧꯖꯩ꯫ ꯅꯥꯏꯁ ꯑꯦꯛꯇꯤꯡ ꯑꯅ ꯋꯥꯡꯂꯦꯟ ꯋꯥꯡꯈꯦꯝ꯫ Thank you. Dialogue ꯌꯥꯝꯅ ꯐꯖꯩ, ꯋꯤꯜꯖꯤꯠ, thank you. ꯌꯥꯝ ꯅꯨꯡꯉꯥꯏꯌꯦ, ꯌꯥꯝ ꯍꯩꯌꯦ ꯆꯦ ꯑꯅꯤ, ꯑꯝꯇ ꯇꯥꯗꯦ, ꯑꯃꯅ ꯇꯥꯗꯦ, ꯑꯃꯅ ꯍꯦꯟꯗꯦ꯫ ꯕꯤꯁ꯭ꯋꯥꯃꯤꯇ꯭ꯔ ꯌꯨꯝꯅꯥꯝ ꯊꯥꯒꯠꯆꯔꯤ꯫ ꯁꯨꯃꯥꯏꯅ ꯄ꯭ꯂꯣꯠ ꯑꯃ ꯄꯤꯕꯤꯔꯛꯑꯒꯗꯤ, ꯄ꯭ꯂꯣꯠ ꯄꯤꯔꯒꯗꯤ ꯑꯩꯈꯣꯏꯗꯁꯨ ꯅꯨꯡꯉꯥꯏꯌꯦꯕ꯫ ꯉꯥꯏꯍꯥꯛꯇꯪꯗ ꯅꯨꯡꯉꯥꯏꯕ ꯑꯣꯏ꯫ ꯗꯥꯏꯂꯣꯛ ꯊꯤꯔ ꯂꯩꯕꯁꯦ ꯍꯦꯛꯇ ꯗꯥꯏꯂꯣꯛ ꯉꯥꯎꯋꯦꯕ꯫ ꯊꯤꯕꯗꯩꯗꯤꯅꯦꯀꯣ, ꯁꯦꯡꯅ ꯍꯥꯏꯔꯀꯥꯟꯗ, ꯗꯥꯏꯂꯣꯛ ꯊꯤꯕꯗꯩꯗꯤ, "ꯆꯦ ꯅꯣꯏꯕꯥꯅꯤꯗꯣ ꯑꯗꯨ ꯍꯧꯖꯤꯛ ꯍꯥꯏꯔꯛꯏꯗꯣ, ꯑꯉꯥꯡꯒꯤ ꯃꯤꯆꯪ ꯆꯪꯉꯒ ꯅꯣꯏꯕꯥꯅꯤ ꯈꯟꯅꯔꯣ" ꯍꯥꯏꯕꯗꯣ꯫ ꯍꯣꯏ, ꯍꯣꯏ, ꯑꯗꯨꯃꯥꯏꯅ ꯍꯥꯏꯔꯛꯑꯣꯕ꯫ ꯉꯥꯡꯅꯤꯡꯕꯗꯣ ꯉꯥꯡ ꯌꯥꯕꯅꯤꯅꯅꯦ, ꯅꯨꯡꯉꯥꯏꯌꯦꯕ ꯑꯗꯨꯝꯕꯗꯨꯅ꯫ ꯇꯣꯡꯕ꯭ꯔꯝ ꯔꯤꯌꯦꯛꯁꯟꯅ, ꯃꯀꯛ ꯃꯌꯨꯝ ꯐꯔꯨꯛ ꯅꯣꯡꯃ ꯏꯆꯤꯜ ꯏꯅꯥꯎ ꯄꯨꯜꯂꯒ ꯄꯨꯄꯨ ꯐꯣꯛ ꯇꯤꯚꯤꯒꯤ ꯑꯣꯐꯤꯁꯇ ꯆꯠꯂꯨꯕ ꯌꯥꯕꯖꯥꯠꯅꯤ, ꯆꯦꯁꯤꯡꯒ ꯁꯛ ꯈꯪꯅꯕ ꯑꯣꯏꯅ꯫ ꯇꯣꯡꯕ꯭ꯔꯝ ꯔꯤꯌꯦꯛꯁꯟ ꯑꯗꯨꯝ ꯂꯥꯛꯄꯤꯌꯣ, ꯑꯩꯈꯣꯏ ꯅꯝꯕꯣꯜꯗ ꯂꯩꯖꯩ꯫ ꯑꯗꯣꯝꯅ, ꯑꯗꯩ ꯑꯩꯈꯣꯏ ꯎꯅꯕ ꯂꯥꯛꯄꯗ ꯑꯗꯨꯝ ꯇꯔꯥꯝꯅ ꯑꯗꯨꯝ ꯑꯣꯛꯆꯒꯅꯤ꯫ ꯑꯗꯨꯝ ꯂꯥꯛꯄꯤꯌꯣ꯫ ꯈꯝꯕ ꯈꯝꯂꯨ ꯃꯈꯥ ꯊꯥꯒꯠꯂꯔꯣꯏꯗ꯭ꯔꯣ ꯉꯥꯏꯔꯤꯅ ꯊꯣꯏꯊꯣꯏꯕ ꯃꯉꯥꯜꯅ ꯊꯝꯕꯤꯔꯛꯏ꯫ ꯊꯣꯏꯊꯣꯏꯕ, ꯍꯧꯖꯤꯛ ꯁꯦꯝꯕ ꯍꯧꯖꯔꯦ꯫ ꯌꯥꯝꯅ ꯅꯨꯡꯉꯥꯏꯕ ꯀꯥꯡꯖꯩ ꯁꯥꯟꯅꯕꯒꯤ ꯃꯇꯥꯡ ꯑꯃꯈꯛ ꯄꯨꯔꯒ ꯂꯥꯛꯆꯔꯅꯤ꯫ ꯍꯥꯟꯅ ꯍꯥꯞꯈꯤꯕꯗꯨꯗꯒꯤ ꯍꯦꯟꯅ ꯃꯒꯨꯟ ꯂꯩꯅꯤ꯫ ꯍꯥꯏꯕꯗꯤ ꯈꯝꯕꯁꯦ ꯍꯥꯟꯅꯗꯤ ꯁꯨꯝ ꯃꯆꯦꯅ ꯂꯣꯠꯁꯤꯜꯍꯜꯂꯒ ꯑꯗꯨꯝ ꯊꯝꯃꯝꯕꯗꯣ, ꯍꯧꯖꯤꯛꯇꯤ ꯃꯥꯗꯣ ꯈꯝꯕ ꯀꯅꯥꯅꯣ ꯍꯥꯏꯕꯗꯣ ꯂꯩꯕꯥꯛ ꯃꯤꯌꯥꯝꯅ ꯈꯪꯕ ꯍꯧꯔꯛꯀꯗꯕ, ꯃꯥꯒꯤ ꯊꯧꯅꯥ ꯄꯨꯊꯣꯔꯛꯀꯗꯕ ꯃꯇꯥꯡ ꯑꯃ ꯌꯧꯔꯛꯑꯦ, ꯉꯥꯏꯕꯤꯔꯝꯃꯣ꯫ ꯂꯃꯟ ꯈꯨꯝꯕꯒꯤ ꯗꯥꯏꯂꯣꯛ ꯇꯧꯕꯤꯔꯛꯑꯣ꯫ ꯂꯃꯟ ꯈꯨꯝꯕꯒꯤꯁꯦ ꯀꯃꯥꯏꯅ? ꯑꯍꯟꯖꯥꯎ ꯅꯥꯎꯔꯦꯝ ꯂꯃꯟ ꯈꯨꯝꯕꯒꯤꯁꯦ ꯌꯥꯝ ꯀꯨꯏꯈꯤꯕ ꯋꯥꯔꯤ ꯑꯣꯏꯔꯦ꯫ ꯑꯩꯈꯣꯏꯅꯐꯧ ꯌꯥꯎꯗ꯭ꯔꯤꯉꯩꯒꯤ ꯂꯃꯟ ꯈꯨꯝꯕ ꯁꯦꯝꯕ ꯃꯇꯝꯗ ꯑꯩꯈꯣꯏ ꯁ꯭ꯇꯥꯐ ꯑꯣꯏꯅ ꯁꯤꯗ ꯂꯩꯇ꯭ꯔꯤ꯫ ꯑꯗꯨꯅ ꯑꯗꯨꯗꯨꯃꯗꯤ ꯈꯤꯇꯪ ꯋꯥꯅ ꯊꯣꯛꯑꯦ, ꯋꯥꯔꯧꯕꯤꯔꯣꯏ꯫ 7 ꯌꯔꯁ ꯗꯦꯚꯥꯁꯇꯦꯁꯟ ꯊꯥꯒꯠꯄꯤꯔꯛꯑꯣꯅ ꯑꯕꯗꯨꯜꯅ ꯊꯝꯕꯤꯔꯛꯏ꯫ ꯍꯣꯏ, ꯑꯕꯗꯨꯜ ꯁꯥꯇꯔ, 7 ꯌꯔꯁ ꯗꯦꯚꯥꯁꯇꯦꯁꯟꯁꯤ ꯃꯌꯥꯝꯅꯁꯨ ꯌꯥꯝꯅ ꯇꯣꯏꯅ ꯍꯥꯏꯕꯤꯔꯛꯄ ꯋꯥꯔꯤꯅꯦ꯫ ꯑꯩꯈꯣꯏ ꯁꯣꯏꯗꯅ ꯍꯥꯞꯆꯔꯛꯀꯦ, ꯃꯇꯝꯗꯤ ꯈꯤꯇꯪ ꯂꯧꯖꯔꯅꯤ, ꯑꯗꯨꯕꯨ ꯑꯊꯨꯕ ꯃꯇꯝꯗ ꯍꯥꯞꯅꯕ ꯍꯣꯠꯅꯖꯒꯦ꯫ ꯇꯣꯡꯕ꯭ꯔꯝ ꯔꯤꯌꯦꯛꯁꯟꯅ ꯊꯋꯥꯏ ꯁꯥꯟꯅꯕ ꯍꯥꯏ ꯉꯁꯥꯏ ꯋꯥꯍꯪꯗꯨꯒꯤ ꯄꯥꯎꯈꯨꯝꯅꯤꯀꯣ꯫ ꯑꯗꯨꯗꯤ ꯆꯨꯝꯃꯦꯀꯣ? ꯆꯨꯝꯃꯦ, ꯍꯣꯏ꯫ ꯏꯆꯟ, ꯏꯁꯩ ꯐꯖꯕ ꯑꯝꯇꯪ ꯁꯛꯂꯣ ꯇꯥꯊꯣꯛꯁꯤ꯫ ꯄ꯭ꯔꯤꯌꯥꯅꯟꯗ, ꯏꯁꯩꯗꯨꯗꯤ ꯋꯥꯔꯧꯕꯤꯒꯅꯨ, ꯃꯇꯥꯡ ꯆꯥꯕꯗ ꯁꯛꯆꯒꯦ꯫ ꯑꯗꯨꯒ ꯑꯩꯈꯣꯏ ꯏꯕꯥꯅꯤꯁꯦ ꯏꯁꯩ ꯌꯥꯝꯅ ꯍꯩꯕ ꯃꯤꯁꯨ ꯑꯣꯏꯖꯗꯦ꯫ ꯃꯀꯪ ꯃꯌꯨꯝ ꯐꯔꯨꯡꯅ ꯇꯣꯡꯕ꯭ꯔꯝ ꯔꯤꯌꯦꯛꯁꯟ ꯆꯠꯁꯦ ꯅꯣꯡꯃ, ꯁꯣꯏꯗꯅ ꯆꯠꯁꯦ ꯍꯥꯏꯅ ꯊꯝꯕꯤꯔꯛꯑꯦ꯫ ꯍꯣꯏ, ꯁꯣꯏꯗꯅ ꯂꯥꯛꯄꯤꯌꯨ꯫ ꯍꯣꯏ, ꯑꯗꯨꯅꯦ ꯑꯩꯁꯨ ꯂꯥꯏꯚ ꯍꯦꯛꯇ ꯊꯦꯡꯅꯕ, ꯂꯥꯏꯚ ꯈꯛ ꯍꯦꯛꯇ ꯊꯦꯡꯅꯕ ꯃꯇꯨꯡꯗꯗꯤ ꯈꯪꯉꯅꯤ꯫ ꯅꯦꯛꯁ ꯊꯥꯔꯛꯄ ꯈꯨꯗꯤꯡꯒꯤꯁꯨ ꯂꯥꯏꯚ ꯑꯗꯨꯝ ꯂꯥꯛꯆꯒꯦ ꯁꯤꯁꯇꯔ꯫ ꯑꯣ, ꯂꯥꯏꯚ ꯂꯣꯏꯔꯀꯥꯟꯗ ꯈꯪꯍꯧꯗꯕꯗꯣ, ꯃꯇꯝꯗꯣ ꯈꯪꯗꯕꯒꯤ꯫ ꯍꯣꯏ, ꯃꯊꯪꯗꯒꯤꯗꯤ ꯄꯨꯡ 3ꯗ ꯑꯗꯨꯝ ꯆꯪꯕꯤꯔꯛꯑꯣ꯫ ꯆꯦꯅꯤꯁꯦ ꯌꯥꯝ ꯐꯖꯩ ꯔꯣꯍꯤꯗꯥ ꯃꯦꯝ, ꯊꯥꯒꯠꯆꯔꯤ꯫ ꯆꯥꯛ ꯆꯥꯔꯛꯑꯦ꯫ ꯆꯥꯛ ꯆꯥꯔ ꯂꯥꯛꯑꯦ ꯕꯥꯁ꯫ ꯑꯩꯈꯣꯏꯁꯨ ꯁꯤꯗ ꯄꯨꯡ 9:30, 10 ꯁ꯭ꯋꯥꯏꯗ ꯌꯧꯔꯛꯑꯦ, ꯑꯗꯨꯅ ꯆꯥꯔꯒ ꯑꯗꯨꯝ ꯂꯥꯛꯑꯦ꯫ ꯆꯦ, ꯑꯅꯧꯕ ꯈꯔ ꯊꯥꯕꯤꯔꯛꯑꯣꯅ ꯔꯣꯍꯤꯗꯥ ꯃꯦꯝꯅ ꯊꯝꯕꯤꯔꯛꯏꯀꯣ꯫ ꯍꯣꯏ, ꯑꯅꯧꯕ ꯑꯗꯨꯝ ꯊꯥꯖꯔꯛꯀꯦ꯫ ꯅꯨꯡꯉꯥꯏ ꯅꯨꯡꯉꯥꯏꯕ ꯋꯥꯔꯤ ꯀꯌꯥ ꯑꯃ ꯄꯨꯗꯨꯅ ꯂꯥꯛꯆꯒꯦ꯫ Thank you, ꯃꯀꯛ ꯃꯌꯨꯝ ꯐꯔꯨꯡ꯫ ꯆꯦ, ꯇꯥꯡꯈꯨꯜꯒꯤ ꯋꯥꯔꯤ ꯍꯤꯔꯥꯡꯊꯦꯝ ꯀꯧꯕꯤ ꯋꯥꯔꯤ ꯑꯃ ꯂꯩꯕꯅꯦ, ꯀ꯭ꯂꯥꯁ 6ꯀꯤꯗ ꯁꯦꯝꯕꯤꯔꯛꯑꯣ꯫ ꯍꯤꯔꯤꯡꯊꯦꯝ, ꯁꯤꯁꯦ ꯑꯩ ꯇꯥꯗꯤ ꯇꯥꯈ꯭ꯔꯒꯨꯝ ꯇꯧꯋꯤ꯫ ꯁꯤ ꯋꯥꯔꯤꯁꯤꯃꯗꯤ ꯑꯩ ꯅꯤꯡꯁꯤꯡꯕꯗꯤ ꯉꯝꯖꯗ꯭ꯔꯦ꯫ ꯌꯦꯡꯖꯔꯛꯀꯦ꯫ ꯉꯁꯥꯏꯒꯤ ꯇꯥ ꯆꯥꯏꯅꯕꯗꯨꯒ ꯁꯨꯃꯥꯏꯅ ꯁꯦꯂꯦꯕꯁꯀꯤ ꯑꯩꯈꯣꯏ ꯃꯃꯥꯡꯗꯁꯨ ꯀꯥꯛꯌꯦꯟ ꯃꯤꯉꯝꯕꯁꯨ ꯁꯦꯝꯈ꯭ꯔꯦꯗꯅꯀꯣ, ꯇꯣꯉꯥꯟ ꯇꯣꯉꯥꯟꯕ ꯋꯥꯔꯤ ꯈꯔ ꯁꯦꯝꯈ꯭ꯔꯕꯅꯤ꯫ ꯉꯝꯊꯥꯒꯤ ꯋꯥꯔꯤꯁꯨ ꯈꯟꯒꯠꯆꯔꯀꯥꯟꯗ ꯑꯩꯈꯣꯏ ꯑꯃꯨꯛ ꯅꯧꯅ ꯁꯦꯝꯖꯔꯛꯀꯦ꯫ ꯆꯦꯍꯣꯏꯒꯤ ꯋꯥꯆꯞ ꯒ꯭ꯔꯨꯞꯀꯨꯝꯕ ꯂꯩꯇ꯭ꯔꯣ, ꯄꯨꯄꯨ ꯐꯣꯛ ꯇꯤꯚꯤꯒꯤ ꯑꯣꯏꯅ ꯍꯥꯏꯅ ꯊꯝꯕꯤꯔꯛꯑꯦ꯫ ꯇꯣꯡꯕ꯭ꯔꯝ ꯔꯤꯌꯦꯛꯁꯟ, ꯄꯨꯄꯨ ꯐꯣꯛ ꯋꯥꯆꯞ ꯒ꯭ꯔꯨꯞꯇꯤ ꯂꯩꯇꯦ꯫ ꯇꯧꯕꯇꯕꯨ ꯑꯊꯨꯕ ꯃꯇꯝꯗꯗꯤ ꯑꯩꯈꯣꯏ ꯁꯦꯝꯃꯛꯑꯒꯦ꯫ ꯑꯩꯈꯣꯏꯒꯤ ꯋꯦꯕꯁꯥꯏꯠꯇꯤ ꯂꯩꯕꯅꯦ, puputv.com ꯑꯅ ꯑꯗꯨꯝ ꯂꯩꯕ, www.pupufolktv.com ꯑꯅ ꯁꯨꯃꯥꯏꯅ ꯂꯩꯕꯅꯦꯕ꯫ ꯑꯗꯨꯒ ꯑꯩꯈꯣꯏꯒꯤ ꯐꯦꯁꯕꯨꯛ ꯄꯦꯖ ꯑꯃꯁꯨ ꯂꯩꯕꯅꯦ, ꯄꯣꯄꯨ ꯐꯣꯛ TVꯅ ꯑꯗꯨꯝ ꯄꯦꯖ ꯑꯃ ꯂꯩꯕꯅꯦꯕꯀꯣ꯫ ꯑꯗꯨꯗꯩꯗꯁꯨ ꯑꯗꯨꯝ ꯐꯣꯂꯣ ꯇꯧꯁꯟꯕꯤꯔꯛꯑꯣ꯫ ꯑꯩꯈꯣꯏ ꯑꯊꯨꯕ ꯃꯇꯝꯗ ꯒ꯭ꯔꯨꯞ ꯃꯌꯥꯝꯒ ꯋꯥꯆꯞ ꯒ꯭ꯔꯨꯞ ꯑꯃ ꯁꯦꯝꯅꯕ, ꯐꯦꯟ ꯒ꯭ꯔꯨꯞ ꯍꯥꯏꯇꯥꯔꯦꯀꯣ, ꯁꯨꯃꯥꯏꯅ ꯑꯃ ꯁꯦꯝꯖꯔꯛꯀꯦ꯫ ꯑꯅꯧꯕ ꯚꯤꯗꯤꯑꯣꯕꯨ ꯊꯥꯒꯠꯂꯁꯨ, ꯑꯃꯕꯨ ꯊꯥꯒꯠꯂꯁꯨ ꯑꯗꯨꯝ ꯑꯞꯗꯦꯠ ꯇꯧꯕ ꯌꯥꯕ ꯍꯥꯏꯇꯥꯔꯦꯅꯦꯀꯣ꯫ ꯑꯗꯨꯃꯥꯏꯅ ꯒ꯭ꯔꯨꯞ ꯑꯃꯗꯤ ꯁꯦꯝꯖꯔꯛꯀꯦ꯫ ꯈꯨꯟꯗ꯭ꯔꯥꯛꯄꯝ ꯃꯟꯖꯂꯤꯒꯤ ꯋꯥꯍꯪꯁꯦ ꯃꯤꯅ ꯌꯥꯝꯅ ꯍꯪꯉꯛꯑꯦ, ꯅꯣꯡꯃ ꯃꯇꯥꯡ ꯆꯥꯕꯗ ꯈꯨꯝꯖꯒꯦ꯫ ꯅꯨꯡꯉꯥꯏꯇꯕꯒꯤ ꯗꯥꯏꯂꯣꯛ ꯃꯇꯦꯛ ꯑꯃꯇ ꯇꯧꯔꯛꯑꯣ, ꯈꯣꯟꯖꯦꯜꯁꯤꯡꯁꯦ ꯌꯥꯝ ꯐꯖꯩꯌꯦꯅ ꯑꯕꯗꯨꯜ ꯁꯥꯇꯔꯅ ꯊꯝꯕꯤꯔꯛꯑꯦ꯫ ꯍꯣꯏ, ꯃꯇꯦꯛ ꯑꯃꯗꯤ ꯌꯦꯡꯃꯤꯟꯅꯕ ꯌꯥꯏ꯫ ꯑꯗꯣ ꯗꯥꯏꯂꯣꯛꯁꯦ ꯀꯔꯝꯕ ꯃꯇꯥꯡ ꯇꯧꯁꯤꯒꯦ ꯑꯗꯨꯗꯪ ꯍꯥꯏꯕꯤꯔꯛꯑꯣ꯫ ꯂꯥꯏꯚꯁꯦ ꯃꯤꯅꯤꯠ ꯀꯌꯥ ꯊꯥꯗꯣꯏꯅꯣ? ꯑꯩꯈꯣꯏꯁꯦ ꯑꯗꯨꯝ ꯄꯨꯡꯈꯥꯏ ꯑꯃ ꯅꯠꯇ꯭ꯔꯒꯅ ꯄꯨꯡ ꯑꯃ ꯁꯨꯃꯥꯏꯅ ꯑꯗꯨꯝ ꯊꯥꯕꯅꯦ꯫ ꯊꯥꯕꯅꯦ꯫ ꯃꯑꯣꯡ ꯌꯦꯡꯖꯔꯒꯦ꯫ ꯀꯩ ꯃꯊꯦꯜ ꯆꯥꯔꯒꯦ? ꯑꯗꯩꯗꯤ ꯏꯆꯟ ꯑꯅꯤꯅ ꯄꯥꯝꯕ ꯃꯊꯦꯜ ꯍꯥꯏꯕꯤꯔꯛꯑꯣ꯫ ꯑꯅꯤꯃꯛ ꯄꯨꯟꯁꯤꯜꯂꯒ ꯈꯨꯝꯃꯁꯤꯀꯣ꯫ ꯈꯨꯝꯕꯗ ꯑꯩꯅ ꯎꯇꯤ ꯆꯥꯔꯛꯑꯦ꯫ ꯑꯩꯅ ꯁꯧꯒ꯭ꯔꯤ ꯆꯥꯔꯛꯑꯦ꯫ ꯑꯄꯥꯝꯕ ꯏꯟꯁꯥꯡꯁꯤꯅ ꯑꯩꯗꯤ ꯄꯥꯟꯒ ꯊꯥꯡꯖꯤꯡꯒ ꯏꯔꯣꯟꯕ ꯌꯥꯝ ꯄꯥꯝꯃꯦ꯫ ꯑꯩꯗꯤ ꯑꯗꯨꯝ ꯆꯝꯅ ꯆꯥꯕꯁꯦ ꯄꯥꯝꯃꯦ꯫ ꯀꯥꯡꯁꯣꯏꯒꯨꯝꯕ, ꯏꯔꯣꯟꯕꯒꯨꯝꯕ ꯁꯤꯒꯨꯝꯕ ꯈꯔ ꯄꯥꯝꯃꯦ꯫ ꯑꯣ, ꯗꯥꯏꯂꯣꯛ ꯏꯔꯒ ꯄꯤꯔꯛꯑꯦ꯫ ꯀꯩ, ꯑꯕꯦꯝ ꯄꯨꯌꯥꯝꯅꯀꯣ꯫ ꯌꯥꯝ ꯑꯗꯨ ꯍꯩꯃꯥ ꯏꯇꯥꯒꯤ ꯈꯨꯃꯟ ꯄꯣꯛꯄꯁꯦ ꯑꯣꯟꯊꯣꯛꯅ ꯋꯥꯡꯈ꯭ꯔꯦꯗꯀꯣ꯫ ꯍꯥꯏꯍꯩꯗꯤꯌꯦ ꯏꯇꯥ, ꯈꯨꯃꯟ ꯄꯣꯛꯄꯅꯤ꯫ ꯁꯤꯁꯦ, ꯍꯩꯃꯥ ꯏꯇꯥꯒꯤ ꯈꯨꯃꯟ ꯄꯣꯛꯄꯁꯦ ꯑꯣꯟꯊꯣꯛꯅ ꯋꯥꯡꯈ꯭ꯔꯦꯗꯀꯣ, ꯁꯤ ꯅꯪꯅ ꯍꯥꯏꯔꯛꯑꯣꯀꯣ꯫ ꯍꯥꯏꯍꯩꯗꯦ ꯏꯇꯥ, ꯈꯨꯃꯟ ꯄꯣꯛꯄꯅꯤ, ꯊꯣꯏꯕꯤꯒꯤ ꯏꯇꯥ ꯁꯥꯟꯅꯔ ꯇꯝꯄꯥꯛꯂꯝꯗ ꯆꯠꯇꯨꯅ ꯄꯂꯦꯝ ꯄꯊꯧ ꯁꯛꯈ꯭ꯔꯦ꯫ ꯑꯣ, ꯁꯤꯁꯦ ꯃꯌꯦꯛꯀꯤꯗꯤ ꯊꯣꯏꯕꯤꯅ ꯉꯥꯛꯇ ꯍꯥꯏꯕꯗꯤ ꯑꯣꯏꯕꯅꯦꯕ, ꯑꯗꯣ ꯑꯋꯥꯏꯈꯨꯝ ꯇꯧꯕ ꯑꯣꯏꯅ ꯍꯥꯏꯐꯦꯠ ꯑꯗꯨꯝ ꯄꯨꯟꯁꯤꯜꯂꯒꯦ꯫ ꯃꯀꯣꯛꯀꯤ ꯃꯇꯦꯛꯁꯤꯗꯪ ꯍꯥꯏꯔꯛꯑꯒꯦ꯫ ꯅꯪꯅ ꯍꯥꯏꯕꯤꯔꯛꯑꯣ꯫ ꯑꯗꯨꯒ ꯑꯇꯩꯁꯤꯅ ꯃꯥ꯫ ꯍꯣꯏ, ꯍꯣꯏ꯫ ꯍꯧꯔꯁꯤꯔꯥ? ꯍꯧꯔꯁꯤ꯫ ꯍꯩꯃꯥ, ꯏꯇꯥ ꯍꯣꯏꯒꯤ ꯈꯨꯃꯟ ꯄꯣꯛꯄꯁꯤꯗꯤ ꯑꯣꯟꯊꯣꯛꯅ ꯋꯥꯡꯈ꯭ꯔꯦꯗꯀꯣ꯫ ꯍꯥꯏꯍꯩꯗꯤꯍꯦ ꯏꯇꯥ, ꯈꯨꯃꯟ ꯄꯣꯛꯄꯅꯤ꯫ ꯍꯧꯖꯤꯛꯇꯤ ꯊꯣꯏꯕꯤ ꯑꯩꯒ ꯏꯇꯥ ꯁꯥꯟꯅꯔꯕꯅꯤꯅ ꯇꯝꯄꯥꯛ ꯌꯨꯝꯗ ꯆꯠꯇꯨꯅ ꯄꯂꯦꯝ ꯄꯟꯊꯧ ꯁꯛꯈꯪ ꯃꯥꯏꯈꯪꯅꯔꯨꯔꯁꯤ꯫ Thank you ꯑꯕꯦꯝ, ꯗꯥꯏꯂꯣꯛꯁꯦ ꯐꯖꯅ ꯏꯔꯀꯥꯟꯗ ꯈꯟꯒꯠꯂꯒ ꯁꯨꯃꯥꯏꯅ ꯊꯥꯕꯤꯔꯛꯄꯁꯦ ꯌꯥꯝ ꯅꯨꯡꯉꯥꯏꯖꯩ꯫ ꯑꯗꯨꯝ ꯃꯇꯨꯡꯗꯁꯨ ꯊꯥꯕꯤꯔꯛꯑꯣ ꯇꯧꯍꯟꯅꯤꯡꯕ ꯗꯥꯏꯂꯣꯛꯁꯤꯡꯗꯣ꯫ ꯍꯧꯖꯤꯛ ꯂꯥꯏꯚꯇ ꯑꯣꯏꯕꯅꯤꯅ ꯁꯣꯏꯈꯤꯕ ꯂꯥꯟꯈꯤꯕ ꯌꯥꯎꯔꯁꯨ ꯉꯥꯛꯄꯤꯌꯣ꯫ ꯍꯣꯏ, ꯀꯩꯁꯨ ꯀꯥꯏꯗꯦꯗ, ꯅꯣꯡꯃ ꯑꯗꯨꯝ ꯍꯥꯏꯕꯤꯔꯛꯑꯣ ꯍꯥꯏꯅ ꯑꯟꯖꯂꯤꯅ ꯊꯝꯕꯤꯔꯛꯑꯦ꯫ ꯍꯣꯏ, ꯑꯟꯖꯂꯤ, ꯍꯥꯏꯖꯔꯛꯀꯦ꯫ ꯃꯨ ꯐꯣꯛ ꯇꯤꯚꯤꯒꯤ ꯚꯤꯌꯨꯋꯔ ꯍꯥꯏꯅ ꯃꯤꯡꯊꯣꯜꯂꯒ ꯒ꯭ꯔꯨꯞ ꯑꯃ ꯁꯦꯝꯅꯕ ꯇꯧꯁꯤ꯫ ꯕꯥꯏ ꯇꯣꯡꯕ꯭ꯔꯝ꯫ ꯑꯣ, ꯉꯁꯥꯏ ꯇꯣꯡꯕ꯭ꯔꯝ ꯔꯤꯌꯦꯛꯁꯟꯅ ꯍꯥꯏꯈꯤꯕꯗꯣ꯫ ꯍꯣꯏ, ꯃꯀꯛ ꯃꯌꯨꯝ ꯐꯥꯔꯨꯛ, ꯀꯩꯁꯨ ꯀꯥꯏꯗꯦ꯫ ꯁꯨꯃꯥꯏꯅ ꯑꯩꯈꯣꯏꯕꯨ ꯅꯨꯡꯁꯤꯕꯤꯕꯁꯤꯡꯒꯤ ꯑꯣꯏꯕ ꯒ꯭ꯔꯨꯞ ꯑꯃ ꯑꯗꯨꯝ ꯑꯊꯨꯕ ꯃꯇꯝꯗ ꯁꯦꯝꯖꯔꯛꯀꯦ꯫ ꯑꯗꯒꯤ ꯐꯦꯁꯕꯨꯛ ꯄꯦꯖ, ꯋꯦꯕꯁꯥꯏꯠꯁꯤꯡꯗꯨꯗ ꯑꯗꯨꯝ ꯄꯥꯎ ꯐꯥꯎꯕꯤꯔꯛꯑꯣ꯫ ꯀꯨꯟꯖꯃꯂꯥꯒꯤ ꯇꯧꯔꯛꯑꯣꯅ ꯑꯕꯗꯨꯜ ꯁꯥꯇꯔꯅ ꯊꯝꯃꯛꯏ꯫ ꯀꯨꯟꯖꯃꯂꯥꯒꯤꯁꯤꯁꯨ ꯍꯧꯖꯤꯛꯀꯤ ꯑꯗꯨꯃꯥꯏꯅ ꯍꯥꯏꯐꯦꯠꯇꯪ ꯏꯔꯒ ꯄꯤꯕꯤꯔꯛꯑꯗꯤ ꯑꯗꯨꯛꯀꯤ ꯃꯇꯤꯛ ꯅꯨꯡꯉꯥꯏꯖꯒꯅꯤ꯫ ꯑꯩꯈꯣꯏ ꯇꯧꯗꯤ ꯇꯧꯖꯔꯛꯀꯦ꯫ ꯈꯔ ꯀꯨꯏꯈꯤꯕꯅ ꯃꯔꯝ ꯑꯣꯏꯔꯀꯥꯟꯗ ꯗꯥꯏꯂꯣꯛꯁꯦ ꯀꯥꯎꯕꯁꯨ ꯌꯥꯎꯋꯦ꯫ ꯑꯗꯨꯗꯨꯒꯤꯅꯤ꯫ ꯑꯗꯣ ꯄꯨꯄꯨ ꯐꯣꯛ ꯇꯤꯚꯤꯒꯤ ꯂꯥꯏꯚꯁꯦ ꯌꯥꯝꯅ ꯌꯥꯎꯅꯤꯡꯉꯦ, ꯑꯗꯨꯕꯨ ꯊꯕꯛꯅ ꯅꯪꯗꯕ ꯍꯥꯏꯅ ꯑꯕꯥꯁꯅ ꯊꯝꯕꯤꯔꯤ꯫ ꯍꯣꯏ ꯑꯕꯥꯁ, ꯃꯇꯥꯡ ꯆꯥꯕꯗ ꯑꯗꯨꯝ ꯌꯥꯎꯕꯤꯌꯣ꯫ ꯑꯗꯨꯒ ꯂꯥꯏꯚꯁꯤꯗ ꯌꯥꯎꯕ ꯐꯪꯗ꯭ꯔꯒꯁꯨ ꯑꯩꯈꯣꯏꯒꯤ ꯚꯤꯗꯤꯑꯣ ꯈꯨꯗꯤꯡꯃꯛ ꯑꯗꯨꯝ ꯁꯞꯄꯣꯔꯠ ꯇꯧꯕꯤꯌꯣ꯫ ꯑꯩꯈꯣꯏꯒꯤ ꯆꯦꯅꯦꯜꯁꯤꯕꯨ ꯅꯨꯡꯁꯤꯕꯤꯌꯨ꯫ ꯂꯩꯁꯦꯝꯕꯅ ꯍꯤꯔꯥꯆꯟꯗ꯭ꯔ ꯃꯈꯥ ꯊꯥꯕꯤꯔꯛꯑꯣ ꯍꯥꯏꯅ ꯊꯝꯕꯤꯔꯛꯑꯦ꯫ ꯍꯣꯏ ꯂꯩꯁꯦꯝꯕ, ꯍꯤꯔꯥꯆꯟꯗ꯭ꯔꯁꯦ ꯑꯊꯨꯕ ꯃꯇꯝꯗ ꯍꯥꯞꯅꯕ ꯍꯣꯠꯅꯖꯒꯦ꯫ ꯆꯦ ꯁꯣꯅꯝꯅ ꯃꯧ ꯑꯍꯟ ꯁꯥꯔꯒ ꯆꯦ ꯂꯤꯁꯥꯅ ꯃꯧ ꯑꯇꯣꯝꯕꯤ ꯁꯥꯔꯒ ꯑꯝꯇ ꯈꯟꯅꯔꯣ꯫ ꯃꯗꯨ ꯃꯇꯨꯡꯗ ꯑꯃꯨꯛ ꯇꯧꯔꯒꯦ꯫ ꯄꯨꯡꯁꯤꯁꯨ ꯊꯦꯡꯖꯜꯂꯛꯑꯦ꯫ ꯈꯟꯅꯕꯁꯦ ꯑꯃ ꯇꯧꯈ꯭ꯔꯦ, ꯗꯥꯏꯂꯣꯛ ꯈꯇꯪ ꯇꯧꯈ꯭ꯔꯦ꯫ ꯑꯗꯨꯅ ꯑꯃꯨꯛ ꯃꯊꯪꯒꯤ ꯂꯥꯏꯚꯇ ꯑꯃꯨꯛ ꯈꯟꯅꯖꯔꯛꯀꯦ, ꯁꯥꯎꯕꯤꯕ ꯌꯥꯗꯦ꯫ ꯑꯩꯗꯤ ꯈꯝꯕ ꯊꯣꯏꯕꯤꯁꯦ ꯌꯥꯝꯅ ꯄꯥꯝꯖꯩ ꯍꯥꯏꯅ ꯑꯕꯦꯝꯅ ꯊꯝꯕꯤꯔꯤ꯫ ꯑꯕꯦꯝ, ꯌꯥꯝ ꯅꯨꯡꯉꯥꯏꯖꯩ꯫ ꯑꯩꯈꯣꯏꯒꯤ ꯈꯝꯕ ꯊꯣꯏꯕꯤꯁꯦ ꯑꯩꯈꯣꯏ ꯃꯩꯇꯩ ꯃꯆꯥ ꯑꯃ ꯑꯣꯏꯅ, ꯑꯩꯈꯣꯏ ꯏꯔꯩꯆꯥ ꯑꯃ ꯑꯣꯏꯅ ꯇꯠꯅ ꯊꯥꯅꯕ ꯌꯥꯗ꯭ꯔꯕ ꯋꯥꯔꯤ ꯑꯃꯈꯛꯅꯤ꯫ ꯑꯗꯨꯅ ꯑꯗꯨꯝ ꯄꯥꯝꯅ ꯃꯤꯠꯌꯦꯡ ꯇꯥꯕꯤꯌꯨ, ꯑꯩꯈꯣꯏꯁꯨ ꯑꯗꯨꯝ ꯁꯦꯝꯖꯔꯛꯀꯦ꯫ ꯌꯥꯏꯔꯤꯄꯣꯛ ꯊꯝꯕꯥꯜꯅꯨꯒꯤ ꯑꯦꯛꯇꯤꯡ ꯃꯇꯦꯛ ꯑꯝꯇ ꯇꯧꯕꯤꯔꯛꯑꯣ ꯍꯥꯏꯅ ꯊꯝꯕꯤꯔꯦ ꯊꯣꯏꯊꯣꯏ꯫ ꯍꯣꯏ, ꯌꯥꯏꯔꯤꯄꯣꯛ ꯊꯝꯕꯥꯜꯅꯨꯒꯤ ꯃꯇꯦꯛ ꯑꯝꯇꯪ ꯇꯧꯖꯒꯦꯀꯣ꯫ ꯃꯥ ꯃꯊ꯭ꯋꯥꯏꯗꯤ ꯌꯥꯝꯅ ꯅꯨꯡꯉꯥꯏꯇꯅ ꯈꯣꯠꯇꯅ ꯀꯞꯄ ꯈꯣꯠꯄ ꯑꯗꯨꯒꯨꯝꯕꯕꯨꯗꯤ ꯃꯌꯥꯝ ꯂꯩꯈ꯭ꯔꯦ꯫ ꯑꯗꯣ ꯍꯥꯏꯐꯦꯠꯇꯪ ꯄꯥꯊꯣꯛꯄꯤꯌꯨꯀꯣ, ꯑꯩ ꯀꯩꯅꯣꯝꯇꯪ ꯈꯟꯒꯠꯆꯒꯦ꯫ ꯃꯀꯛ ꯃꯌꯨꯝ ꯐꯥꯔꯨꯛꯅ, "ꯉꯁꯤꯗꯤ ꯌꯥꯔꯣꯏꯀꯣ, ꯐ꯭ꯔꯥꯏꯗꯦꯒꯤꯁꯨ ꯉꯁꯤꯒꯤꯁꯨ ꯐꯨꯒꯠꯂꯝꯒꯗꯕꯅꯤ, ꯃꯇꯝꯁꯦ ꯈꯔ ꯁꯥꯡꯍꯟꯁꯦ" ꯍꯥꯏꯅ꯫ ꯈꯠꯅꯕ ꯉꯥꯛꯇ ꯇꯧꯕꯁꯦ, ꯍꯥꯏꯗꯤ ꯍꯣꯏ, ꯍꯣꯏ꯫ ꯃꯤꯅ ꯑꯁꯦꯡꯕꯩ ꯈꯠꯅꯕꯩ ꯈꯟꯈꯤꯗ꯭ꯔꯥꯅ ꯄꯥꯈꯠꯂꯦꯕ꯫ ꯈꯔ ꯂꯩꯔꯒ ꯑꯃꯨꯛ ꯈꯠꯅ ꯆꯩꯅꯕꯒꯤꯗꯣ ꯑꯃꯨꯛ ꯇꯥꯁꯤ꯫ ꯐꯥꯒꯤ ꯐꯖꯕ ꯑꯃ ꯇꯧꯔꯛꯑꯣ, ꯃꯌꯥꯝꯒ ꯇꯥꯊꯣꯛꯁꯤ꯫ ꯐꯥꯒꯤꯗꯣ ꯃꯌꯥꯝꯅ ꯇꯥꯅꯤꯡꯕ ꯇꯥꯡꯀꯛ ꯍꯥꯏꯇꯥꯔꯦꯅꯦꯀꯣ꯫ ꯍꯧꯖꯤꯛꯀꯤ ꯍꯥꯏꯔꯛꯄꯗꯣ ꯑꯗꯨꯃꯥꯏꯅ ꯑꯗꯨꯝ ꯃꯌꯥꯝꯅ ꯁꯖꯦꯁ ꯇꯧꯕꯤꯔꯛꯑꯣ꯫ ꯑꯩꯁꯦ ꯀꯩꯅꯣ, ꯌꯥꯏꯔꯤꯄꯣꯛ ꯊꯝꯕꯥꯜꯅꯨꯒꯤ ꯁ꯭ꯀ꯭ꯔꯤꯞ ꯌꯦꯡꯒꯦ ꯇꯧꯕꯅꯦ, ꯑꯗꯣ ꯀꯨꯏꯃꯟꯗꯅ ꯐꯪꯗꯧ ꯃꯥꯟꯗ꯭ꯔꯦ꯫ ꯆꯦ ꯍꯦꯅꯤꯁꯤ ꯌꯥꯝꯅ ꯅꯨꯡꯁꯤꯌꯦ꯫ ꯀ꯭ꯔꯦꯖꯤ, thank you. ꯈꯔ ꯊꯨꯅ ꯊꯥꯒꯠꯄꯤꯔꯛꯑꯣ ꯚꯤꯗꯤꯑꯣ, ꯑꯟꯖꯂꯤꯅ ꯊꯝꯕꯤꯔꯛꯑꯦꯀꯣ꯫ ꯍꯣꯏ, ꯑꯟꯖꯂꯤ, ꯑꯗꯨꯝ ꯌꯥꯝ ꯊꯨꯅ ꯍꯥꯞꯅꯕ ꯍꯣꯠꯅꯖꯒꯦ꯫ ꯗꯥꯏꯂꯣꯛ ꯇꯧꯕꯤꯔꯛꯄꯒꯤꯗꯃꯛꯇ ꯊꯥꯒꯠꯆꯔꯤ ꯆꯤꯆꯦ ꯑꯅꯤ, ꯑꯕꯦꯝ ꯄꯨꯌꯥꯝꯅ ꯊꯝꯕꯤꯔꯛꯑꯦ꯫ ꯍꯣꯏ, ꯑꯕꯦꯝ, ꯁꯨꯃꯥꯏꯅ ꯑꯗꯨꯝ ꯏꯔꯒ ꯊꯥꯕꯤꯔꯛꯑꯣ꯫ ꯑꯕꯦꯝꯅꯁꯨ ꯏꯔꯒ ꯊꯥꯕꯤꯔꯛꯄꯒꯤꯗꯃꯛ ꯊꯥꯒꯠꯆꯔꯤ꯫ ꯊꯥꯒꯠꯆꯔꯤ ꯑꯕꯦꯝꯕꯨꯁꯨ꯫ ꯄꯨꯡꯁꯤꯁꯨ ꯐꯅꯌꯥꯝ ꯍꯧꯖꯤꯟꯈ꯭ꯔꯦ, ꯑꯗꯣ ꯑꯩ ꯁꯨꯃꯥꯏꯅ ꯊꯝꯕꯥꯜꯅꯨꯒꯤ ꯂꯥꯁ ꯗꯥꯏꯂꯣꯛ ꯑꯃꯇꯪ ꯇꯧꯖꯔꯝꯒꯦ, ꯑꯗꯨꯒ ꯉꯁꯤꯒꯤ ꯂꯥꯏꯚꯁꯦ ꯂꯣꯏꯁꯤꯟꯅꯕ ꯇꯧꯒꯦ꯫ ꯂꯣꯏꯁꯤꯜꯂꯛꯄꯁꯤꯗꯤ ꯀꯞꯄꯗꯗꯤ ꯂꯣꯏꯁꯤꯜꯂꯔꯣꯏꯒꯦ, ꯈꯤꯇꯪ ꯅꯨꯡꯉꯥꯏꯕ ꯔꯣꯝꯗ ꯑꯣꯏꯅ ꯇꯧꯔꯝꯃꯒ ꯂꯣꯏꯁꯤꯜꯂꯒꯦ꯫ ꯅꯨꯡꯉꯥꯏꯗꯀꯣ ꯏꯕꯨꯡꯉꯣ, ꯏꯌꯥꯏꯗ ꯁꯥꯠꯄꯤ ꯁꯤꯡꯉꯦꯜ ꯀꯌꯥ, ꯈꯣꯏꯃꯨ ꯁꯥꯋꯨꯝ ꯀꯟꯃꯟꯗꯨꯅ ꯅꯥꯁꯣꯟ ꯍꯥꯏꯅ ꯈꯥꯡꯂꯤꯕ꯫ ꯅꯥꯁꯣꯟ ꯄꯤꯛꯅ ꯈꯣꯏꯃꯨꯅ ꯄꯥꯏꯔꯛꯂꯒ ꯂꯩꯔꯥꯡꯕꯨ ꯃꯤꯄꯥꯏꯍꯟ, ꯏꯀꯥꯏ ꯐꯤꯔꯨꯛ ꯈꯨꯝꯍꯟꯕꯗꯤ ꯍꯨꯔꯥꯟꯕꯒꯤ ꯃꯆꯠꯅꯤ꯫ Thank you. ꯉꯁꯤꯒꯤ ꯗꯥꯏꯂꯣꯛꯁꯤꯅ ꯂꯥꯏꯚ ꯁ꯭ꯇ꯭ꯔꯤꯃꯤꯡꯁꯤꯒꯤ ꯑꯔꯣꯏꯕ ꯗꯥꯏꯂꯣꯛ ꯑꯣꯏꯖꯒꯦ꯫ ꯑꯗꯨ ꯀꯃꯦꯟꯗꯤ ꯈꯔ ꯑꯗꯨꯝ ꯂꯥꯛꯑꯝꯒꯅꯤ, ꯑꯗꯨꯕꯨ ꯆꯤꯊ ꯅꯥꯟꯊꯕ ꯌꯥꯎꯔꯒꯁꯨ ꯉꯥꯛꯄꯤꯌꯣ꯫ ꯃꯊꯪꯒꯤ ꯀꯩꯅꯣ ꯉꯥꯏꯕꯤꯔꯝꯃꯣ꯫ ꯃꯊꯪꯒꯤ ꯐ꯭ꯔꯥꯏꯗꯦꯗꯣ꯫ ꯂꯥꯏꯚ ꯄꯨꯡ 3ꯗ ꯑꯃꯨꯛ ꯁꯨꯡꯁꯣꯏ ꯁꯣꯏꯗꯅ ꯊꯦꯡꯅꯁꯤ꯫ ꯍꯣꯏ꯫ ꯀꯃꯦꯟꯁꯦ ꯈꯔꯗꯤ ꯂꯩꯔꯤꯕ꯭ꯔꯥ? ꯑꯗꯨ ꯂꯩ꯫ ꯁꯠ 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 ꯄꯥꯊꯣꯛꯁꯤ꯫ ꯑꯗꯨꯕꯨ ꯉꯁꯤꯒꯤꯗꯤ ꯂꯣꯏꯁꯤꯜꯂꯁꯤꯅꯦ꯫ ꯂꯣꯏꯁꯤꯜꯂꯁꯤ꯫ ꯃꯊꯪ ꯐ꯭ꯔꯥꯏꯗꯦꯗ ꯑꯃꯨꯛ ꯊꯦꯡꯅꯁꯤ꯫ ꯊꯦꯡꯅꯔꯁꯤ꯫ ꯂꯥꯏꯚ ꯁ꯭ꯇ꯭ꯔꯤꯃꯤꯡꯁꯤꯕꯨ ꯌꯦꯡꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫